ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯗ ꯋꯥꯔꯤꯁꯤ ꯈꯨꯠꯁꯤꯟꯅꯖꯒꯦ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯂꯥꯏꯄꯣꯛꯀꯨꯝꯅ ꯄꯣꯛꯄ ꯁꯂꯥꯏꯍꯦꯟ ꯀꯧꯕ ꯄꯥꯈꯪ ꯑꯃ ꯂꯩꯔꯝꯃꯤ꯫ ꯃꯍꯥꯛ ꯑꯁꯤ ꯃꯁꯛ ꯃꯇꯧ ꯌꯥꯝꯅ ꯐꯖꯕ, ꯃꯁꯥ ꯄꯥꯇꯛ ꯇꯧꯔꯒ ꯋꯥꯡꯕ ꯅꯨꯄꯥ ꯑꯃꯁꯨ ꯑꯣꯏꯔꯝꯃꯤ꯫ ꯁꯂꯥꯏꯍꯦꯟꯅ ꯄꯣꯛꯂꯛꯄ ꯃꯇꯝꯗ ꯃꯥꯒꯤ ꯃꯃꯥ ꯃꯄꯥ ꯀꯅꯥꯁꯨ ꯂꯩꯔꯝꯗꯦ꯫ ꯎꯃꯪ ꯑꯃꯗ ꯂꯩꯅ ꯌꯣꯝꯂꯒ ꯃꯊꯟꯇ ꯊꯣꯛꯂꯛꯄꯅꯤ꯫ ꯑꯗꯨꯕꯨ ꯁꯂꯥꯏꯍꯦꯟꯕꯨ ꯁꯦꯟꯅꯕ ꯅꯨꯄꯥ ꯑꯍꯜ ꯑꯃ ꯂꯩꯔꯝꯃꯤ꯫ ꯃꯥꯅ ꯑꯉꯥꯡ ꯑꯣꯏꯔꯤꯕ ꯃꯇꯝꯗ ꯑꯍꯜ ꯑꯗꯨꯅ ꯁꯦꯟꯅꯕꯤꯔꯝꯃꯤ꯫ ꯃꯍꯥꯛꯅ ꯄꯥꯈꯪ ꯐꯥꯔꯛꯂꯕ ꯃꯇꯝꯗ ꯑꯍꯜ ꯑꯗꯨ ꯂꯥꯏꯔꯩꯄꯥꯛꯇ ꯑꯃꯨꯛ ꯍꯟꯈꯤꯔꯝꯃꯤ꯫ ꯅꯣꯡꯃ ꯁꯂꯥꯏꯍꯦꯟ ꯎꯃꯪ ꯑꯗꯨꯒꯤ ꯐꯖꯔꯕ ꯂꯩ ꯀꯌꯥ ꯍꯧꯕ ꯃꯐꯝ ꯑꯃꯗ ꯐꯝꯂꯒ ꯑꯍꯜ ꯑꯗꯨꯅ ꯍꯥꯏꯔꯝꯕ ꯋꯥꯍꯩꯁꯤꯡꯗꯨ ꯅꯤꯡꯁꯤꯡꯂꯤ꯫ "ꯏꯁꯨ ꯏꯕꯨꯡꯉꯣ ꯁꯂꯥꯏꯍꯦꯟ, ꯍꯧꯖꯤꯛꯇꯤ ꯅꯪꯁꯨ ꯆꯥꯎꯕ ꯁꯔꯦꯞ ꯐꯥꯔꯛꯂꯕꯅꯤꯅ ꯏꯄꯨꯁꯨ ꯂꯥꯏꯔꯩꯄꯥꯛꯇ ꯍꯟꯈ꯭ꯔꯒꯦ꯫ ꯅꯪꯕꯨ ꯁꯦꯟꯅꯅꯕ ꯑꯩꯕꯨ ꯊꯥꯔꯛꯄꯅꯤ꯫ ꯍꯧꯖꯤꯛꯇꯤ ꯑꯩꯒꯤ ꯏꯊꯧ ꯂꯣꯏꯔꯕꯅꯤꯅ ꯏꯄꯨ ꯍꯜꯂꯒꯦ꯫ ꯑꯗꯨꯒ ꯎꯃꯪ ꯑꯁꯤꯕꯨ ꯅꯪꯅ ꯁꯦꯟꯅꯗꯨꯅ ꯂꯩꯒꯗꯕꯅꯤꯀꯣ꯫ ꯃꯐꯝ ꯑꯁꯤꯗ ꯐꯖꯔꯕ ꯍꯩ ꯂꯩ ꯊꯥꯗꯨꯅ ꯃꯤꯑꯣꯏꯕꯁꯤꯡꯒꯤ ꯄꯣꯊꯥꯅꯕ ꯄꯣꯊꯥꯐꯝ ꯑꯣꯏꯍꯜꯂꯨ꯫ ꯑꯗꯨꯒ ꯑꯃꯅ, ꯇꯥꯏꯕꯪ ꯃꯤꯑꯣꯏꯕꯒ ꯁꯣꯛꯅ ꯁꯝꯅꯕ ꯀꯩꯗꯧꯅꯨꯡꯗ ꯌꯥꯗꯦꯀꯣ꯫ ꯃꯈꯣꯏ ꯅꯪꯒꯤ ꯁꯛꯐꯝ ꯑꯁꯤꯕꯨ ꯁꯣꯏꯗꯅ ꯎꯈꯤꯕ ꯌꯥꯎꯔꯕꯁꯨ, ꯁꯦ, ꯑꯩꯅ ꯄꯤꯔꯤꯕ ꯃꯥꯏꯈꯨꯝ ꯑꯁꯦ ꯃꯇꯝ ꯆꯨꯞꯄꯗ ꯑꯗꯨꯃꯛ ꯈꯨꯝꯂꯒ ꯂꯩꯌꯨꯀꯣ, ꯏꯄꯨ ꯆꯠꯂꯦ꯫" ꯁꯂꯥꯏꯍꯦꯟ ꯃꯃꯥꯏꯗ ꯀꯨꯞꯂꯤꯕ ꯑꯉꯧ ꯃꯆꯨꯒꯤ ꯐꯤꯗꯨꯕꯨ ꯄꯥꯏꯔꯒ ꯑꯍꯜ ꯑꯗꯨꯅ ꯍꯥꯏꯔꯝꯕꯁꯤꯡ ꯑꯗꯨꯕꯨ ꯅꯤꯡꯁꯤꯡꯂꯤ꯫ ꯉꯥꯏꯍꯥꯛ ꯐꯝꯂꯒ ꯃꯐꯝ ꯑꯗꯨꯗꯒꯤ ꯍꯧꯒꯠꯂꯛꯂꯒ ꯎꯃꯪ ꯑꯗꯨꯒꯤ ꯃꯅꯨꯡꯗ ꯆꯪꯈꯤ꯫ ꯃꯥꯅ ꯑꯗꯨꯝꯅ ꯆꯪꯈꯤꯕꯗ ꯀꯨꯔꯥꯛ ꯑꯉꯧꯕ ꯀꯌꯥ ꯑꯃꯁꯨ ꯃꯇꯨꯡ ꯏꯟꯗꯨꯅ ꯄꯥꯏꯁꯤꯟꯈꯤ꯫ ꯐꯖꯔꯕ ꯑꯉꯧ ꯃꯆꯨꯒꯤ ꯐꯤꯖꯣꯜ, ꯃꯃꯤꯠꯈꯛ ꯐꯥꯠꯂꯤꯕ ꯃꯥꯏꯈꯨꯝ ꯑꯗꯨꯅ ꯐꯖꯕꯗ ꯏꯅꯣꯠ ꯑꯃꯁꯨ ꯍꯥꯞꯂꯤ꯫ ꯁꯥꯡꯂꯕ ꯃꯁꯝ ꯈꯔ ꯑꯃꯅ ꯇꯨꯡꯗ ꯋꯥꯏ ꯋꯥꯏ ꯂꯥꯎꯅ ꯇꯥꯔꯤ, ꯈꯔ ꯑꯃꯅ ꯂꯋꯥꯏ ꯑꯗꯨꯗ ꯁꯝꯕꯨꯟ ꯃꯆꯥꯒꯨꯝ ꯄꯨꯜꯂꯤ꯫ ꯑꯁꯨꯝꯅ ꯁꯨꯝ ꯆꯍꯤ ꯀꯌꯥ ꯂꯩꯔꯛꯄꯅ ꯅꯣꯡꯃꯗꯤ ꯁꯂꯥꯏꯍꯦꯟꯅ ꯎꯃꯪ ꯑꯗꯨꯗ ꯕꯥꯁꯤ ꯑꯃ ꯈꯣꯡꯂꯒ ꯀꯣꯏꯅ ꯆꯠꯂꯝꯃꯤ꯫ ꯃꯇꯨꯡꯗꯁꯨ ꯀꯨꯔꯥꯛ ꯑꯉꯧꯕ ꯀꯌꯥ ꯑꯗꯨꯅ ꯀꯣꯏꯅ ꯄꯥꯏꯔꯒ ꯏꯟꯅꯔꯤ꯫ ꯃꯥꯅ ꯑꯁꯨꯝ ꯂꯥꯛꯄꯗ ꯈꯪꯍꯧꯗꯅ ꯑꯉꯥꯡ ꯑꯃꯅ ꯀꯞꯄꯒꯤ ꯈꯣꯟꯖꯦꯜ ꯇꯥꯔꯛꯂꯝꯃꯤ꯫ ꯕꯥꯔꯁꯤ ꯈꯣꯡꯕꯗꯨ ꯆꯞ ꯂꯦꯞꯂꯒ ꯑꯉꯥꯡ ꯀꯞꯂꯤꯕꯗꯨꯒꯤ ꯃꯥꯏꯀꯩꯕꯨ ꯊꯤꯔꯛꯏ꯫ ꯁꯂꯥꯏꯍꯦꯟꯅ, "ꯀꯗꯣꯝꯗꯅꯣ ꯑꯉꯥꯡ ꯀꯞꯄꯒꯤ ꯃꯈꯣꯜꯁꯤꯕꯣ? ꯁꯣꯝꯗꯗꯤ ꯅꯠꯇꯦ꯫ ꯑꯣ, ꯑꯁꯣꯝꯗꯒꯤ ꯑꯣꯏꯔ ꯃꯥꯜꯂꯦ꯫" ꯂꯩ ꯈꯔ ꯀꯨꯡꯅ ꯍꯧꯕ ꯃꯐꯝꯗ ꯑꯉꯥꯡ ꯅꯨꯄꯤ ꯃꯆꯥ ꯑꯃ ꯇꯥꯁꯤꯜꯂꯒ ꯐꯝꯗꯨꯅ ꯀꯞꯂꯤꯕꯗꯨ ꯁꯂꯥꯏꯍꯦꯟꯅ ꯎꯔꯝꯃꯤ꯫ "ꯑꯦ, ꯀꯗꯥꯏꯗꯒꯤ ꯑꯉꯥꯡꯅꯣ ꯁꯤꯗꯤ? ꯅꯨꯄꯤ ꯃꯆꯥ, ꯅꯪꯗꯤ ꯃꯐꯝꯁꯤꯗ ꯃꯇꯧ ꯀꯔꯝꯅ ꯂꯩꯔꯝꯂꯤꯕ?" ꯅꯨꯄꯤ ꯃꯆꯥꯗꯨ ꯀꯞꯂꯝꯕꯗꯒꯤ ꯋꯥ ꯉꯥꯡꯉꯛꯂꯤꯕ ꯃꯥꯏꯀꯩ ꯑꯗꯣꯝꯗ ꯌꯦꯡꯂꯛꯏ꯫ ꯁꯂꯥꯏꯍꯦꯟꯒꯤ ꯐꯖꯔꯕ ꯐꯤꯖꯣꯜ, ꯐꯖꯔꯕ ꯃꯤꯠꯁꯅꯥ ꯑꯗꯨꯅ ꯄꯥꯈꯠꯅ ꯌꯦꯡꯂꯛꯂꯤꯕ ꯃꯑꯣꯡ ꯑꯗꯨꯗ ꯅꯨꯄꯤ ꯃꯆꯥꯗꯨ ꯀꯞꯄꯒ ꯆꯞ ꯂꯦꯞꯄꯤ꯫ ꯃꯁꯥꯗꯨ ꯑꯉꯥꯡꯅꯤ ꯍꯥꯏꯕ ꯀꯥꯎꯕꯒꯨꯝꯅ ꯃꯃꯥꯡꯗ ꯂꯦꯞꯂꯤꯕ ꯐꯖꯔꯕ ꯂꯥꯏꯒꯨꯝꯂꯕ ꯅꯨꯄꯥ ꯑꯗꯨꯗ ꯃꯃꯤꯠ ꯂꯥꯎꯊꯣꯛꯂꯒ ꯌꯦꯡꯏ꯫ ꯁꯂꯥꯏꯍꯦꯟꯁꯨ ꯅꯨꯄꯤ ꯃꯆꯥꯗꯨꯕꯨ ꯍꯥꯏꯐꯦꯠ ꯆꯦꯞꯊꯗꯨꯅ ꯌꯦꯡꯂꯒ ꯍꯥꯏꯔꯛꯏ, "ꯅꯨꯄꯤ ꯃꯆꯥ, ꯅꯪꯕꯨ ꯑꯩꯅ ꯍꯥꯏꯁꯤ ꯇꯥꯗꯕ꯭ꯔꯣ? ꯀꯔꯤꯅꯣ? ꯅꯌꯥꯗꯨ ꯑꯃꯁꯤꯜꯂꯨꯅꯦ, ꯇꯤꯟ ꯀꯥꯡꯒ ꯂꯣꯏꯅ ꯆꯪꯕ ꯇꯥꯔꯦ꯫ ꯑꯣꯟꯊꯣꯛꯄ ꯑꯉꯥꯡꯅꯤꯗ꯫" "ꯏꯕꯨꯡ, ꯑꯩꯁꯤ ꯏꯃꯥꯒ ꯎꯃꯪꯁꯤꯗ ꯂꯥꯛꯄꯅꯦ꯫ ꯑꯗꯣ ꯑꯩꯅ ꯁꯨꯝ ꯀꯣꯏꯆꯠ ꯆꯠꯄꯗ ꯑꯩꯅ ꯉꯁꯥꯏ ꯂꯥꯛꯄ ꯂꯝꯕꯤꯗꯨꯁꯨ ꯊꯤꯕ ꯐꯪꯗ꯭ꯔꯦ꯫ ꯑꯗꯨꯒ ꯏꯃꯥꯁꯨ ꯊꯤꯕ ꯐꯪꯗ꯭ꯔꯦ꯫" "ꯑꯁ, ꯌꯥꯔꯦ, ꯀꯞꯂꯅꯨ, ꯇꯣꯛꯑꯣ, ꯀꯞꯄꯅꯨ꯫ ꯅꯪꯒꯤ ꯏꯃꯥꯗꯣ ꯌꯨꯝꯗ ꯆꯠꯂꯝꯃꯅꯤ꯫ ꯎꯃꯪꯁꯤꯒꯤ ꯊꯣꯛꯐꯝꯗꯣ ꯑꯗꯨꯐꯥꯎ ꯊꯤꯟꯕꯤꯒꯦ꯫ ꯂꯥꯛꯑꯣ, ꯍꯧꯒꯠꯂꯛꯑꯣ꯫" ꯅꯨꯄꯤ ꯃꯆꯥꯗ ꯍꯔꯥꯎꯅ ꯄꯥꯝꯕꯤꯌꯨ ꯍꯥꯏꯕ ꯃꯇꯥꯒꯨꯝ ꯃꯈꯨꯠ ꯑꯗꯨ ꯇꯤꯡꯊꯣꯛꯂꯒ ꯃꯃꯤꯠꯀ ꯎꯏꯁꯤꯜꯂꯒ ꯅꯣꯛꯂꯒ ꯂꯩ꯫ ꯁꯂꯥꯏꯍꯦꯟ ꯆꯠꯄ ꯍꯥꯏꯐꯦꯠ ꯍꯧꯔꯝꯂꯒ ꯃꯅꯤꯡ ꯑꯣꯟꯊꯣꯔꯛꯄꯗ ꯅꯨꯄꯤ ꯃꯆꯥꯗꯨꯅ ꯇꯧꯔꯝꯂꯤꯕ ꯃꯑꯣꯡꯗꯨꯗ ꯅꯣꯛꯏ꯫ ꯑꯗꯨꯒ ꯃꯅꯥꯛꯇ ꯇꯥꯕ ꯆꯩ ꯑꯃ ꯄꯥꯏꯔꯒ ꯆꯪꯂꯛꯏ꯫ ꯅꯨꯄꯤ ꯃꯆꯥꯗꯨꯁꯨ ꯄꯝꯂꯛꯇ꯭ꯔꯕꯗꯨꯗ ꯃꯃꯤꯠ ꯑꯗꯨ ꯄꯥꯡꯊꯣꯔꯛꯄꯗ ꯃꯈꯨꯠ ꯃꯌꯥꯗ ꯆꯩ ꯑꯃ ꯊꯝꯂꯒ ꯃꯗꯨꯗ ꯄꯥꯏꯔꯣ ꯍꯥꯏꯕꯒꯨꯝ ꯇꯧꯕꯗꯨꯗ ꯍꯥꯏꯐꯦꯠ ꯃꯆꯤꯟꯒꯗꯨ ꯄꯩꯊꯣꯛꯏ, ꯑꯗꯨꯒ ꯆꯩꯗꯨꯗ ꯄꯥꯏꯔꯒ ꯍꯧꯒꯠꯂꯛꯏ꯫ "ꯏꯕꯣꯛ, ꯅꯪꯁꯤ ꯂꯥꯏꯅꯤꯡꯕꯔꯣ?" "ꯅꯠꯇꯦ, ꯂꯥꯛꯑꯣ, ꯑꯩ ꯊꯤꯟꯕꯤꯔꯒꯦ꯫ ꯁꯨꯝ ꯂꯦꯞꯂꯒ ꯃꯨꯟ ꯌꯦꯡꯒ ꯑꯗꯨꯝ ꯂꯩꯔꯒꯦ ꯍꯥꯏꯕ꯭ꯔꯣ? ꯏꯇꯨꯡ ꯏꯟꯅꯔꯣ꯫" "ꯉꯥꯏꯈꯨꯋꯣ, ꯆꯠꯃꯤꯟꯅꯁꯤ, ꯂꯥꯏꯅꯤꯡꯕ ꯏꯕꯣꯛ꯫ ꯑꯗꯣ ꯅꯇꯨꯡꯗ ꯀꯨꯔꯥꯛ ꯉꯧꯕ ꯐꯖꯕ ꯃꯌꯥꯝ ꯄꯥꯏꯔꯤꯁꯦ ꯑꯩ ꯑꯝꯇ ꯐꯥꯖꯈꯤꯒꯦ, ꯌꯨꯝꯗ ꯌꯣꯛꯀꯦꯕ꯫" "ꯐꯥꯕ ꯌꯥꯔꯣꯏ, ꯌꯨꯝꯗ ꯌꯣꯛꯄꯁꯨ ꯌꯥꯔꯣꯏ꯫ ꯖꯤꯕ ꯑꯃ ꯐꯥꯔꯒ ꯁꯔꯪ ꯃꯅꯨꯡꯗ ꯍꯦꯛꯇ ꯊꯝꯂꯒ ꯌꯣꯛꯄꯗꯣ ꯇꯧꯍꯩꯗꯦ꯫ "ꯍꯣꯏ, ꯇꯧꯔꯔꯣꯏ꯫ ꯏꯕꯨꯡꯁꯦ ꯂꯥꯏꯅꯤꯡꯕ ꯅꯨꯄꯥꯁꯨ ꯅꯠꯇꯦ ꯍꯥꯏ꯫ ꯚꯨꯠꯂꯣ ꯅꯠꯇ꯭ꯔꯒ ꯂꯥꯏꯔꯣ?" "ꯇꯨꯃꯤꯟꯅ ꯑꯗꯨꯝ ꯆꯠꯄꯁꯦ ꯍꯩꯇꯕ꯭ꯔꯣ? ꯀꯔꯤ ꯑꯉꯥꯡꯅꯣ ꯅꯪꯕꯣ? ꯅꯈꯣꯏ ꯏꯃꯥꯗꯣ ꯅꯪ ꯁꯦꯟꯅꯕꯗ ꯌꯥꯝ ꯋꯥꯔꯝꯒꯅꯤ꯫ ꯑꯗꯨꯅꯅꯦ ꯉꯁꯤ ꯅꯪꯅ ꯂꯝꯕꯤ ꯃꯥꯡꯉꯤꯁꯦ꯫" "ꯑꯩꯗꯤ ꯃꯔꯝ ꯃꯣꯛꯄꯤꯅꯦꯍꯦ꯫ ꯏꯃꯥꯅ ꯃꯔꯝ ꯃꯣꯛꯄꯤꯅꯤꯅ ꯑꯗꯨꯝ ꯍꯥꯏꯅ꯫ ꯌꯨꯝꯗꯒꯤ ꯀꯨꯏꯅ ꯊꯣꯛꯂꯛꯇꯕꯒꯤ ꯑꯩꯅ ꯆꯦꯜꯂꯒ ꯁꯥꯟꯅꯕꯗ ꯏꯃꯥꯗꯣ ꯊꯤꯕ ꯐꯪꯗꯕꯅꯤ꯫" "ꯋꯥ ꯉꯥꯡꯕꯒꯁꯨ ꯌꯥꯝ ꯍꯩ꯫ ꯀꯔꯤ ꯃꯤꯡ ꯀꯧꯒꯦ, ꯍꯩꯁꯤꯡꯕꯤ ꯑꯉꯥꯡ ꯅꯪꯕꯣ?" "ꯁꯅꯥ, ꯊꯣꯏꯁꯅꯥ ꯀꯧꯋꯦ꯫ ꯏꯕꯨꯡꯒꯤꯗꯤ ꯀꯩ ꯀꯧꯒꯦ?" "ꯑꯩꯒꯤꯔꯣ? ꯁꯂꯥꯏꯍꯦꯟꯕ ꯀꯧꯋꯦ꯫ ꯑꯗꯣ ꯅꯪꯒꯤ ꯌꯨꯝ ꯆꯠꯈꯤꯒꯗꯕꯒꯤ ꯂꯝꯕꯤꯗꯣ ꯌꯧꯔꯦ꯫ ꯁꯤꯗꯒꯤꯗꯤ ꯅꯪꯁꯨ ꯂꯝꯕꯤ ꯈꯪꯉꯅꯤꯗꯅ꯫" "ꯑꯌꯥ, ꯉꯁꯥꯏ ꯏꯃꯥꯒ ꯑꯩꯒꯅ ꯆꯪꯉꯛꯄ ꯃꯐꯝꯗꯨꯅꯦ ꯁꯤꯗꯤ꯫ ꯏꯕꯨꯡ ꯁꯂꯥꯏ, ꯏꯕꯥꯅꯤ ꯑꯗꯨꯝ ꯇꯤꯟꯅꯁꯤꯀꯣ꯫ ꯑꯩ ꯁꯤꯗ ꯅꯨꯡꯇꯤꯒꯤ ꯂꯥꯛꯀꯦ, ꯏꯃꯥꯕꯨ ꯄꯨꯔꯒ꯫" "ꯑꯩꯒ ꯅꯪꯒ ꯇꯤꯟꯅꯕꯗꯤ ꯉꯁꯥꯏꯅ ꯇꯤꯟꯅꯔꯁꯤꯗꯤ꯫ ꯑꯗꯣ ꯃꯐꯝꯁꯤꯗ ꯇꯣꯏꯅ ꯂꯥꯛꯀꯅꯨ꯫ ꯆꯠꯂꯣ, ꯅꯨꯃꯤꯠ ꯇꯥꯈ꯭ꯔꯅꯤ꯫ ꯍꯟꯅ ꯌꯦꯡꯂꯛꯀꯅꯨꯀꯣ, ꯑꯗꯨꯝ ꯆꯠꯈ꯭ꯔꯣ꯫" ꯊꯣꯏꯁꯅꯥ ꯎꯃꯪ ꯑꯗꯨꯗꯒꯤ ꯆꯦꯟꯊꯣꯔꯛꯏ꯫ ꯃꯅꯤꯡ ꯍꯜꯂꯒ ꯌꯦꯡꯂꯨꯕꯗꯗꯤ ꯁꯂꯥꯏꯍꯦꯟꯗꯨ ꯂꯩꯔꯝꯗ꯭ꯔꯦ꯫ "ꯀꯩꯅꯣ, ꯀꯗꯣꯝꯗ ꯆꯠꯈ꯭ꯔꯒꯦ? ꯌꯥꯝ ꯊꯨꯅ ꯆꯠꯂꯦ꯫ ꯏꯕꯨꯡ ꯁꯂꯥꯏ, ꯑꯩ ꯍꯌꯦꯡꯁꯨ ꯂꯥꯛꯀꯦꯀꯣ꯫ ꯏꯃꯥꯗ ꯍꯥꯏꯔꯗꯤ ꯑꯩꯕꯨ ꯆꯠꯀꯦ ꯌꯥꯔꯣꯏ, ꯑꯩ ꯈꯪꯉꯦ꯫ ꯑꯗꯨꯅ ꯏꯊꯟꯇ ꯂꯥꯛꯀꯦ꯫ ꯆꯠꯂꯦꯀꯣ, ꯏꯕꯨꯡ ꯁꯂꯥꯏ꯫" ꯑꯁꯨꯝꯅ ꯃꯊꯟꯇ ꯍꯥꯏꯖꯔꯒ ꯊꯣꯏꯁꯅꯥꯗꯨ ꯃꯈꯣꯏꯒꯤ ꯈꯨꯜ ꯇꯥꯕ ꯂꯝꯕꯤꯗꯨꯗ ꯆꯦꯟꯈꯤꯔꯝꯃꯤ꯫ ꯁꯣꯝꯗ ꯊꯣꯏꯁꯅꯥꯒꯤ ꯃꯃꯥꯗꯨ ꯃꯆꯥꯅꯨꯄꯤꯅ ꯃꯌꯨꯝꯗ ꯍꯜꯂꯝꯂꯅꯤ ꯈꯟꯗꯨꯅ ꯂꯥꯛꯄꯅꯤ꯫ ꯃꯆꯥꯅꯨꯄꯤꯅ ꯃꯌꯨꯝꯗꯁꯨ ꯂꯩꯔꯝꯗ꯭ꯔꯕꯗꯨꯗ ꯃꯥꯡꯒꯣꯜ ꯑꯗꯨꯗ ꯀꯞꯂꯒ ꯃꯆꯥꯕꯨ ꯀꯧꯔꯤ꯫ "ꯏꯃꯥꯒꯤ ꯊꯣꯏꯁꯅꯥ, ꯅꯪꯕꯨ ꯀꯗꯥꯏꯗ ꯂꯩꯒꯦ? ꯏꯃꯥꯒꯤ ꯃꯅꯥꯛꯇ ꯍꯜꯂꯛꯑꯣ꯫ ꯏꯃꯥꯗꯤ ꯅꯪꯕꯨ ꯌꯨꯝꯗ ꯆꯠꯂꯝꯂꯅꯤ ꯈꯟꯗꯨꯅ ꯍꯟꯅ ꯌꯦꯡꯂꯝꯗꯅ ꯂꯥꯛꯈꯤꯕꯅꯤ꯫ ꯅꯪꯒꯤ ꯏꯃꯥꯕꯨ ꯃꯆꯥ ꯆꯦꯛꯁꯤꯟꯅꯤ ꯍꯥꯏꯅ ꯋꯥꯔꯧꯒꯅꯨꯀꯣ, ꯋꯥꯔꯧꯒꯅꯨꯀꯣ, ꯏꯕꯦꯝꯃ꯫" ꯃꯄꯥꯅ, "ꯌꯥꯔꯦ, ꯀꯩꯗꯧꯔꯒꯦ ꯃꯃꯥ ꯅꯪꯕꯣ? ꯀꯞꯇꯅ ꯂꯩꯗꯣꯏ ꯁꯔꯨꯛꯄꯨꯗꯤ ꯀꯅꯥꯒꯤꯗꯅꯣ ꯂꯥꯛꯄ꯭ꯔꯥ ꯍꯥꯏꯗꯨꯅ ꯍꯪꯉꯨꯁꯤ ꯂꯥꯛꯑꯣ꯫" ꯊꯣꯏꯁꯅꯥꯗꯨ ꯊꯣꯡꯒꯥꯜꯗꯒꯤ ꯍꯔꯥꯎꯅ ꯆꯦꯟꯁꯤꯜꯂꯛꯂꯒ ꯃꯃꯥꯒ ꯃꯄꯥꯒꯗ ꯀꯧꯔꯛꯏ꯫ "ꯏꯃꯥ, ꯕꯥꯕꯥ, ꯑꯩ ꯂꯥꯛꯏ꯫" "ꯏꯃꯥꯒꯤ ꯕꯦꯝꯃ, ꯅꯪꯕꯨ ꯀꯔꯥꯏ ꯆꯠꯂꯨꯒꯦ? ꯏꯃꯥꯅ ꯀꯧꯕ ꯇꯥꯗꯈꯩ ꯅꯪꯕꯨ ꯀꯔꯥꯏ ꯆꯠꯂꯨꯒꯦꯕ? ꯏꯃꯥꯗꯤ ꯄꯥꯈꯠꯂꯨꯔꯦ ꯀꯌꯥꯗ꯫" "ꯏꯃꯥ, ꯏꯃꯥꯟꯅꯕ ꯑꯃꯒ ꯁꯥꯟꯅꯔꯒ ꯂꯩꯊꯣꯛꯏꯕ꯫" "ꯅꯃꯥꯟꯅꯕ? ꯎꯃꯪꯗꯨꯗ ꯅꯪꯒꯤ ꯅꯃꯥꯟꯅꯕꯁꯨ ꯂꯥꯛꯄ꯭ꯔꯣ?" "ꯂꯥꯛꯏ꯫ ꯃꯁꯛꯀ ꯌꯥꯝ ꯐꯖꯕ꯫ ꯃꯁꯝꯁꯨꯅꯦ ꯁꯥꯡꯕ, ꯐꯤꯔꯣꯜꯒꯁꯦ ꯑꯉꯧꯕ, ꯑꯁꯥꯡꯕ ꯐꯖꯕꯒ ꯁꯦꯠꯂꯤꯉꯣ꯫ ꯑꯗꯨꯒꯅꯦ ꯈꯪꯉꯕ, ꯀꯨꯔꯥꯛ ꯑꯉꯧꯕꯁꯨ ꯃꯌꯥꯝ ꯄꯥꯏ, ꯈꯨꯐꯖ ꯑꯃ꯫ ꯀꯅꯥꯒꯤ ꯃꯆꯥꯅꯣꯅꯦ? ꯑꯩꯈꯣꯏ ꯈꯨꯜꯗꯗꯤ ꯃꯁꯝ ꯁꯥꯡꯕ ꯑꯉꯥꯡ ꯅꯨꯄꯥ ꯃꯆꯥꯁꯨ ꯂꯩꯇꯦ꯫ ꯊꯪꯅꯕ ꯈꯨꯜꯗꯒꯤ ꯑꯣꯏꯕ ꯖꯥꯠꯂꯥ?" "ꯌꯥꯔꯦꯁꯦ, ꯋꯥꯗꯣ ꯉꯥꯡꯗꯅ ꯂꯩꯔꯅꯨ꯫ ꯃꯃꯥꯟꯅꯕꯒ ꯁꯥꯟꯅꯖꯔꯨꯕ ꯑꯣꯏꯔꯝꯃꯅꯤ꯫ ꯃꯝꯁꯤꯜꯂꯛꯂꯦ, ꯆꯥꯛꯇꯣ ꯊꯣꯡꯅꯕ ꯇꯧꯔꯨꯔꯣ꯫" "ꯊꯣꯡꯂꯨꯔꯒꯦ꯫ ꯏꯆꯥ ꯊꯣꯏꯕꯤ, ꯂꯥꯛꯑꯣ, ꯏꯃꯥꯒ ꯆꯥꯛ ꯊꯣꯡꯂꯨꯔꯁꯤ꯫" ꯃꯃꯥ ꯃꯆꯥꯗꯨ ꯆꯥꯛ ꯊꯣꯡꯕ ꯆꯥꯛꯈꯨꯝꯗ ꯆꯪꯈꯤꯔꯝꯃꯤ꯫ ꯁꯣꯝꯗ ꯁꯂꯥꯏꯍꯦꯟ ꯃꯝꯁꯤꯜꯂꯛꯄꯒꯤ ꯊꯥꯕꯜꯅ ꯇꯔꯪ ꯇꯔꯪ ꯑꯇꯤꯌꯥꯗ ꯊꯣꯛꯂꯤꯕꯗꯨ ꯊꯋꯥꯏ ꯇꯥꯅ ꯌꯦꯡꯂꯤ꯫ ꯎꯃꯪ ꯑꯗꯨꯗꯒꯤ ꯈꯔ ꯆꯠꯂꯒ ꯉꯝꯇꯛ ꯇꯧꯕ ꯆꯤꯡ ꯃꯆꯥ ꯑꯃ ꯂꯩꯔꯤꯕꯗꯨꯗ ꯏꯁꯤꯡ ꯆꯥꯏꯕꯤ ꯃꯆꯥ ꯑꯃ ꯇꯥꯔꯛꯂꯤꯕꯗꯨꯗ ꯍꯦꯟꯅ ꯐꯖꯕꯒꯤ ꯃꯒꯨꯟ ꯍꯥꯞꯂꯤ꯫ ꯎ ꯑꯆꯧꯕ ꯑꯃꯗ ꯁꯂꯥꯏꯍꯦꯟ ꯃꯈꯣꯡ ꯅꯥꯝꯃ ꯌꯥꯟꯊꯗꯨꯅ ꯐꯝꯂꯤ꯫ ꯃꯅꯥꯛꯇ ꯀꯨꯔꯥꯛ ꯑꯉꯧꯕꯁꯤꯡꯗꯨꯁꯨ ꯀꯣꯏꯄꯥꯏ ꯄꯥꯏꯔꯒ ꯂꯩ꯫ ꯃꯈꯣꯏꯅ ꯁꯂꯥꯏꯍꯦꯟꯒꯤ ꯃꯅꯥꯛꯇ ꯄꯥꯏꯁꯤꯜꯂꯛꯄꯗ ꯀꯔꯤꯒꯨꯝꯕ ꯋꯥ ꯑꯃ ꯍꯪꯂꯛꯄꯒꯨꯝ ꯇꯧꯔꯛꯏ꯫ "ꯀꯔꯤ ꯍꯥꯏꯕꯅꯣ ꯀꯨꯔꯥꯛꯁꯦ?" ꯀꯨꯔꯥꯛ ꯑꯃꯅ, "ꯎꯃꯪ ꯑꯁꯤꯕꯨ ꯉꯥꯛꯂꯤꯕ ꯏꯅꯤꯡꯊꯧꯕꯨ ꯃꯤꯑꯣꯏꯕ ꯃꯌꯥꯝꯒꯤ ꯃꯔꯛꯇ ꯄꯨꯟꯅ ꯂꯩꯅꯤꯡꯗꯕ꯭ꯔꯥ? ꯃꯈꯣꯏꯒ ꯄꯨꯜꯂꯒ ꯋꯥꯔꯤ ꯁꯥꯟꯅꯕꯒꯤ ꯅꯨꯡꯉꯥꯏꯕ ꯍꯔꯥꯎꯕ ꯃꯌꯥꯝꯗꯣ ꯈꯪꯅꯤꯡꯗꯕ꯭ꯔꯣ? ꯑꯩꯅ ꯍꯦꯛ ꯈꯪꯂꯛꯄꯗꯒꯤ ꯎꯃꯪꯁꯤꯗ ꯂꯩꯔꯝꯂꯦ꯫ ꯑꯗꯨꯒ ꯏꯃꯥ ꯏꯄꯥꯁꯨ ꯑꯩꯒꯤꯗꯤ ꯂꯩꯇꯦ꯫ ꯑꯩꯕꯨ ꯁꯦꯟꯅꯕꯅꯦ ꯍꯥꯏꯗꯅ ꯏꯄꯨ ꯑꯍꯜ ꯑꯃ ꯂꯩꯔꯝꯕꯗꯨꯁꯨ ꯃꯥꯒꯤ ꯊꯧ ꯂꯣꯏꯔꯦ ꯍꯥꯏꯗꯅ ꯂꯩꯔꯝꯂꯦꯟꯗ ꯍꯟꯈ꯭ꯔꯦ꯫ ꯑꯩꯁꯨ ꯃꯤꯑꯣꯏꯕ ꯑꯩꯈꯣꯏꯒꯤ ꯃꯅꯥꯛꯇ ꯂꯩꯔꯒ ꯍꯔꯥꯎꯕ ꯅꯨꯡꯉꯥꯏꯕꯗꯣ ꯁꯔꯨꯛ ꯌꯥꯅꯤꯡꯏ꯫ ꯑꯗꯨꯕꯨ ꯑꯩꯒꯤ ꯃꯄꯣꯛꯁꯤꯅꯗꯤ ꯃꯗꯨ ꯇꯝꯂꯝꯗ꯭ꯔꯦ꯫ ꯀꯨꯔꯥꯛ, ꯅꯈꯣꯏꯒ ꯋꯥꯔꯤ ꯁꯥꯟꯅꯔꯒ ꯎꯃꯪ ꯑꯁꯤꯕꯨ ꯉꯥꯛꯂꯤꯕꯁꯦ ꯑꯁꯤꯅ ꯑꯩꯒꯤꯗꯤ ꯄꯦꯟꯊꯣꯛꯆꯔꯤꯕꯅꯤ꯫ ꯑꯩꯈꯣꯏ ꯃꯌꯥꯝꯁꯨ ꯏꯅꯤꯡꯊꯧꯒꯤ ꯃꯅꯥꯛꯇ ꯂꯦꯡꯗꯅ ꯑꯗꯨꯃꯛ ꯂꯩꯒꯅꯤ꯫ ꯏꯅꯤꯡꯊꯧꯅ ꯆꯠꯄ ꯃꯥꯏꯀꯩꯗꯁꯨ ꯑꯗꯨꯝ ꯏꯟꯅꯒꯅꯤ꯫" ꯁꯂꯥꯏꯍꯦꯟ ꯀꯨꯔꯥꯛꯁꯤꯡꯗꯨꯗ ꯅꯣꯛꯂꯒ ꯌꯦꯡꯏ꯫ ꯑꯁꯨꯝꯅ ꯑꯍꯤꯡꯗꯨꯃ ꯍꯧꯈ꯭ꯔꯦ꯫ ꯅꯣꯡꯉꯥꯜꯂꯒ ꯊꯣꯏꯁꯅꯥ ꯑꯌꯨꯛꯀꯤ ꯆꯥꯛ ꯆꯥꯕ ꯂꯣꯏꯔꯗꯨꯅ ꯃꯃꯥꯗ ꯁꯥꯟꯅꯕ ꯊꯣꯛꯂꯨꯒꯦ ꯍꯥꯏꯗꯨꯅ ꯅꯤꯡꯉꯥꯏ ꯇꯧꯔꯝꯃꯤ꯫ "ꯏꯃꯥ, ꯑꯩ ꯆꯠꯂꯨꯒꯦ ꯍꯥꯏꯕ꯫" "ꯕꯦꯝꯃ, ꯌꯥꯝ ꯇꯥꯅꯤꯡꯗꯦ꯫ ꯅꯤꯡꯉꯥꯏꯒ ꯑꯝꯇ ꯇꯧꯔꯛꯀꯅꯨꯀꯣ꯫ ꯅꯠꯇꯦ, ꯍꯧꯖꯤꯛꯄꯨ ꯁꯥꯟꯅꯕ ꯃꯇꯝꯂꯣ, ꯍꯥ? ꯍꯣꯔꯦꯟ ꯅꯨꯃꯤꯠꯀ ꯆꯪꯈ꯭ꯔꯕ ꯀꯥꯟꯗ ꯁꯥꯟꯅꯒꯗꯕꯅꯤ꯫ ꯃꯁꯤ ꯑꯉꯥꯡꯁꯦ ꯉꯥꯡꯕ ꯁꯛꯄ ꯌꯥꯝ ꯂꯧꯗꯦꯗ ꯃꯁꯦ꯫" "ꯏꯃꯥ, ꯑꯁ, ꯑꯩ ꯌꯥꯝ ꯂꯥꯞꯅ ꯆꯠꯂꯣꯏꯕ꯫ ꯑꯋꯥꯡꯒꯤ ꯏꯇꯥ ꯅꯨꯡꯁꯤꯒ ꯁꯥꯟꯅꯗꯣꯏꯅꯦꯕ꯫ ꯍꯣꯔꯦꯟ ꯅꯨꯃꯤꯠ ꯆꯪꯉꯒ ꯁꯥꯟꯅꯕꯗꯤ ꯀꯨꯏꯅ ꯁꯥꯟꯅꯕ ꯐꯪꯗꯦ꯫ ꯍꯧꯖꯤꯛꯇꯤ ꯁꯥꯟꯅꯔꯗꯤ ꯃꯌꯥꯝ ꯁꯥꯟꯅꯕꯁꯨ ꯌꯥꯏ꯫ ꯏꯃꯥ, ꯑꯩ ꯆꯠꯂꯨꯒꯦꯀꯣ꯫ ꯑꯁ, ꯍꯣ ꯆꯠꯂꯣ, ꯆꯠꯂꯣ꯫ ꯅꯨꯃꯤꯠ ꯇꯥꯗ꯭ꯔꯤꯉꯩꯗ ꯌꯨꯝꯗ ꯍꯜꯂꯧꯀꯣ꯫ ꯏꯃꯥꯅ ꯑꯃꯨꯛ ꯀꯧꯍꯜꯂꯛꯀꯅꯨ꯫ ꯍꯣꯏ ꯏꯃꯥ, ꯑꯩ ꯊꯣꯛꯏꯀꯣ ꯏꯃꯥ, ꯏꯇꯥ ꯍꯣꯏꯗ ꯆꯠꯂꯦ꯫ ꯊꯣꯏꯁꯅꯥ ꯍꯔꯥꯎꯅ ꯊꯣꯡꯒꯥꯜꯂꯣꯝꯗ ꯆꯦꯟꯊꯣꯛꯈꯤ꯫ ꯃꯃꯥꯁꯨ ꯃꯆꯥꯅ ꯊꯣꯛꯈꯤꯕꯗꯨ ꯍꯥꯏꯐꯦꯠ ꯌꯦꯡꯂꯒ ꯃꯥꯒꯤ ꯇꯧꯒꯗꯕ ꯊꯕꯛꯁꯤꯡꯗꯨ ꯇꯧꯈ꯭ꯔꯦ꯫ ꯊꯣꯏꯁꯅꯥ ꯃꯇꯥ ꯅꯨꯡꯁꯤꯍꯣꯏꯗ ꯆꯠꯇꯕꯤꯗ ꯉꯔꯥꯡꯒꯤ ꯃꯃꯥꯒ ꯄꯨꯟꯅ ꯆꯠꯈꯤꯕ ꯎꯃꯪ ꯑꯗꯨꯗ ꯂꯥꯛꯏ꯫ ꯊꯣꯏꯁꯅꯥꯅ ꯆꯦꯜꯂꯒ ꯂꯥꯛꯄꯒꯤ ꯁꯣꯔꯗꯨ ꯊꯕꯤꯠ ꯊꯕꯤꯠ ꯍꯣꯜꯂꯤ꯫ ꯅꯥꯀꯟꯗ ꯀꯣꯏꯌꯦꯡ ꯌꯦꯡꯂꯒ ꯎꯃꯪ ꯑꯗꯨꯒꯤ ꯀꯥꯈꯠꯐꯝ ꯁꯦꯝꯂꯤꯕꯗꯨꯗ ꯇꯞꯅ ꯀꯥꯈꯠꯂꯛꯏ꯫ ꯉꯔꯥꯡꯒꯤ ꯏꯕꯨꯡꯗꯣ ꯂꯩꯕ ꯎꯗꯤ꯫ ꯑꯩꯅ ꯑꯁꯨꯛ ꯋꯥꯅ ꯆꯦꯜꯂꯒ ꯂꯥꯛꯑꯒ ꯑꯃꯨꯛ ꯂꯩꯔꯝꯃꯣꯏꯗꯣꯏ ꯖꯥꯠꯂꯣ? ꯎꯃꯪꯁꯦ ꯃꯌꯥꯝꯁꯨ ꯆꯥꯎꯋꯦ, ꯂꯩꯁꯨ ꯐꯖꯕ ꯃꯌꯥꯝ ꯍꯧꯋꯦ꯫ ꯃꯥꯒꯤꯗꯨꯕꯨ ꯁꯤꯗ ꯃꯌꯨꯝ ꯁꯥꯕ ꯖꯥꯠꯂꯣ? ꯑꯦ, ꯑꯁꯣꯝꯗ ꯆꯤꯡ ꯃꯆꯥ ꯑꯃ ꯂꯩꯁꯦ, ꯁꯤꯗ ꯀꯥꯎꯒꯦ, ꯑꯗꯨꯒ ꯊꯤꯒꯦ꯫ ꯊꯣꯏꯁꯅꯥ ꯅꯣꯛꯂꯒ ꯆꯤꯡ ꯃꯆꯥ ꯑꯃ ꯂꯩꯔꯤꯕꯗꯨꯗ ꯀꯥꯈꯠꯂꯛꯏ꯫ ꯊꯣꯏꯁꯅꯥꯅ ꯆꯤꯡ ꯑꯗꯨꯗ ꯂꯩꯔꯤꯕ ꯐꯖꯔꯕ ꯏꯁꯤꯡ ꯆꯥꯏꯕꯤ ꯄꯨꯈ꯭ꯔꯤ ꯃꯆꯥ ꯑꯃꯗ ꯊꯝꯕꯥꯜ ꯀꯌꯥ ꯍꯧꯔꯤꯕ, ꯃꯁꯤ ꯃꯌꯥꯝꯁꯤꯒꯤ ꯐꯖꯕꯁꯤ ꯎꯕꯗ ꯄꯨꯡꯉꯥꯎ ꯉꯥꯎꯔꯒ ꯂꯩꯅ ꯂꯩꯅ ꯌꯦꯡꯂꯒ ꯂꯩ꯫ ꯊꯣꯏꯁꯅꯥ ꯐꯖꯕ ꯃꯌꯥꯝꯗꯨ ꯎꯕꯗ ꯃꯁꯥꯗꯨ ꯃꯊꯨꯝ ꯃꯔꯥꯡ ꯍꯧꯔꯗꯨꯅ ꯏꯁꯤꯡ ꯆꯥꯏꯕꯤ ꯂꯩꯔꯤꯕꯗꯨꯗ ꯆꯦꯟꯁꯤꯜꯂꯛꯏ꯫ ꯈꯣꯡꯐꯝ ꯆꯥꯍꯧꯗꯗꯨꯅ ꯄꯨꯈ꯭ꯔꯤ ꯃꯆꯥ ꯑꯃ ꯂꯩꯔꯤꯕꯗꯨꯗ ꯇꯥꯁꯟꯒꯗꯧꯒꯤ ꯇꯧꯔꯛꯄꯗꯨꯗ ꯁꯂꯥꯏꯍꯦꯟꯗꯨ ꯐꯨꯛ ꯂꯥꯎꯅ ꯊꯣꯔꯛꯂꯒ ꯃꯅꯥꯛꯇ ꯇꯥꯕ ꯆꯩ ꯑꯃ ꯄꯥꯏꯔꯒ ꯊꯣꯏꯁꯅꯥꯒꯤ ꯃꯁꯥ ꯁꯥꯒꯟ ꯑꯗꯨꯗ ꯐꯥꯏ꯫ ꯊꯣꯏꯁꯅꯥ ꯃꯃꯤꯠ ꯎꯏꯁꯤꯜꯂꯝꯕꯗꯒꯤ ꯐꯠ ꯂꯥꯎꯅ ꯄꯥꯡꯊꯣꯔꯛꯏ꯫ ꯁꯂꯥꯏꯍꯦꯟ ꯎꯕꯗ ꯅꯣꯛꯂꯒ ꯆꯦꯟꯁꯤꯜꯂꯛꯀꯦ ꯇꯧꯕꯗꯨꯗ ꯁꯂꯥꯏꯍꯦꯟꯅ ꯆꯩꯗꯨ ꯐꯠ ꯂꯥꯎꯅ ꯊꯥꯗꯣꯛꯏ꯫ ꯑꯗꯨꯝꯅ ꯇꯧꯔꯕꯗ ꯊꯣꯏꯁꯅꯥꯗꯨ ꯄꯨꯈ꯭ꯔꯤꯗꯨꯗ ꯇꯥꯁꯤꯜꯂꯤ꯫ ꯃꯥꯕꯨ ꯀꯟꯕꯤꯅꯕ ꯍꯥꯏꯗꯨꯅ ꯏꯁꯤꯡ ꯑꯗꯨꯗ ꯏꯔꯥꯛꯁꯤꯟꯅꯩ꯫ ꯑꯩꯕꯨ ꯑꯝꯇ ꯀꯟꯕꯤꯌꯨ꯫ ꯏꯕꯨꯡ ꯁꯂꯥꯏꯍꯦꯟ, ꯑꯩꯕꯨ ꯑꯝꯇ ꯀꯟꯕꯤꯌꯨ꯫ ꯑꯩ ꯏꯔꯣꯏꯕ ꯍꯩꯇꯤꯌꯦ꯫ ꯂꯨꯞꯈꯤꯗꯧꯔꯦ꯫ ꯑꯩ ꯂꯨꯞꯄꯦ꯫ ꯄꯨꯈ꯭ꯔꯤꯗꯣ ꯌꯥꯝ ꯊꯤꯟꯕꯅꯤ꯫ ꯑꯝꯇ ꯐꯖꯅ ꯍꯧꯒꯠꯂꯒ ꯐꯝꯃꯨ꯫ ꯑꯉꯥꯡꯅꯤꯅ ꯇꯧꯁꯤꯟꯅꯕꯗꯤ ꯌꯥꯝ ꯍꯩꯔꯦꯅꯦ꯫ ꯊꯣꯏꯁꯅꯥ ꯏꯀꯥꯏꯔꯒ ꯏꯁꯤꯡꯗꯨꯗ ꯍꯥꯏꯐꯦꯠꯀ ꯂꯨꯞꯄꯤ꯫ ꯑꯗꯨꯒ ꯐꯥꯎꯒꯠꯂꯛꯄꯗ ꯃꯀꯣꯛꯇꯨꯗ ꯊꯝꯅꯥ ꯊꯝꯕꯥꯜ ꯑꯃꯅ ꯇꯣꯡꯂꯒ ꯐꯥꯎꯒꯠꯂꯛꯏ꯫ ꯁꯂꯥꯏꯍꯦꯟꯗꯨ ꯊꯣꯏꯁꯅꯥꯒꯤ ꯃꯇꯧꯗꯨꯗ ꯈꯪꯅꯣꯛ ꯅꯣꯛꯊꯣꯔꯛꯏ꯫ ꯃꯥꯅ ꯊꯋꯥꯏ ꯇꯥꯅ ꯃꯕꯨꯛꯀ ꯄꯥꯏꯗꯨ ꯅꯣꯛꯆꯔꯤꯕꯗꯨ ꯊꯣꯏꯁꯅꯥꯅ ꯃꯣꯃꯣꯟ ꯅꯣꯛꯂꯒ ꯌꯦꯡꯖꯩ꯫ "ꯏꯕꯨꯡ ꯁꯂꯥꯏꯍꯦꯟ, ꯅꯪꯅ ꯅꯣꯛꯄꯁꯦ ꯌꯥꯝ ꯐꯖꯩꯌꯦ꯫" ꯁꯂꯥꯏꯍꯦꯟ ꯅꯣꯛꯂꯝꯕꯗꯒꯤ ꯆꯞ ꯂꯦꯞꯄꯤ, ꯑꯗꯨꯒ ꯈꯧꯗꯦꯝꯂꯒ ꯍꯥꯏꯔꯛꯏ, "ꯌꯥꯉꯥꯡ, ꯑꯩꯅ ꯁꯤꯗ ꯇꯣꯏꯅ ꯂꯥꯛꯀꯅꯣ ꯍꯥꯏꯔꯒ ꯀꯩꯒꯤꯅꯣ ꯂꯥꯛꯏꯗꯤ? ꯀꯅꯥꯒ ꯂꯥꯛꯏꯅꯣ? ꯅꯊꯟ ꯂꯥꯛꯄ꯭ꯔꯣ?" ꯊꯣꯏꯁꯅꯥ ꯄꯨꯈ꯭ꯔꯤꯗꯨꯗꯒꯤ ꯇꯞꯅ ꯀꯥꯈꯠꯂꯛꯏ, ꯑꯗꯨꯒ ꯁꯂꯥꯏꯍꯦꯟꯒꯤ ꯃꯃꯥꯡꯗ ꯐꯟ ꯆꯣꯡꯁꯤꯜꯂꯛꯏ꯫ ꯁꯂꯥꯏꯍꯦꯟꯗꯨ ꯊꯣꯏꯁꯅꯥꯅ ꯆꯣꯡꯁꯤꯜꯂꯛꯄꯗꯨꯗ ꯃꯅꯤꯡꯗ ꯍꯥꯏꯐꯦꯠ ꯍꯟꯗꯣꯛꯏ꯫ "ꯀꯩꯁꯨ ꯊꯦꯡꯉꯣꯏ ꯑꯩꯅ꯫ ꯃꯅꯤꯡꯗꯒꯁꯨ ꯍꯟꯗꯣꯛꯏꯅꯦ꯫ ꯑꯩꯅ ꯁꯤꯗ ꯂꯥꯛꯏꯁꯦ ꯏꯕꯨꯡ ꯁꯂꯥꯏꯍꯦꯟꯒ ꯑꯩꯒ ꯇꯤꯟꯅꯕꯩꯅꯦ꯫ ꯏꯃꯥꯗ ꯁꯥꯟꯅꯕ ꯆꯠꯂꯨꯒꯦ ꯍꯥꯏꯔꯝꯃꯒ ꯑꯩ ꯂꯥꯛꯏꯅꯦ꯫" "ꯑꯩꯒꯤ ꯅꯥꯛꯇꯗꯤ ꯀꯩꯒꯤ ꯂꯥꯛꯏꯕ? ꯑꯩꯒ ꯇꯤꯟꯅꯈ꯭ꯔꯤꯗꯨꯗꯤ ꯅꯨꯃꯤꯠꯇꯨ ꯈꯛꯇꯅꯤ꯫" "ꯏꯕꯨꯡ ꯁꯂꯥꯏꯍꯦꯟ, ꯏꯕꯨꯡꯗꯤ ꯎꯃꯪꯁꯤꯗ ꯅꯊꯟꯇ ꯂꯩꯕꯁꯨ ꯑꯗꯨꯝ ꯃꯥꯜꯂꯦ, ꯑꯗꯨꯅ ꯁꯥꯟꯅꯕꯁꯨ ꯐꯪꯉꯝꯃꯣꯏ꯫ ꯑꯗꯨꯒꯤ ꯑꯩꯒ ꯁꯥꯟꯅꯁꯦꯅ ꯂꯥꯛꯏꯕ꯫" "ꯑꯩꯒꯤ ꯅꯥꯛꯇ ꯁꯥꯟꯅꯕ ꯂꯥꯛꯏꯕ? ꯌꯥꯔꯦ, ꯆꯠꯂꯣ꯫ ꯁꯤꯗ ꯇꯣꯏꯅ ꯂꯥꯛꯀꯅꯨ꯫ ꯑꯗꯨꯒꯤ ꯁꯔꯨꯛ ꯅꯃꯥꯟꯅꯕꯤꯁꯤꯡꯒ ꯁꯥꯟꯅꯔꯨꯆꯣ꯫ ꯑꯩꯗꯤ ꯁꯥꯟꯅꯅꯤꯡꯗꯦ, ꯇꯟꯁꯨ ꯇꯜꯂꯤ꯫ ꯑꯗꯨꯅ ꯑꯉꯥꯡ, ꯆꯠꯂꯣ, ꯅꯌꯨꯝꯗ ꯆꯠꯂꯣ꯫" "ꯑꯩꯉꯣꯟꯗ ꯊꯤꯅ ꯉꯥꯡꯉꯤ꯫ ꯑꯩꯅ ꯌꯨꯝꯗꯒꯤ ꯋꯥꯅ ꯆꯦꯜꯂꯛꯑꯒ ꯁꯥꯟꯅꯕ ꯂꯥꯛꯏꯅꯦ꯫ ꯑꯗꯨꯒ ꯑꯩꯕꯨ ꯆꯠꯂꯨꯅ ꯇꯥꯜꯂꯤ꯫ ꯏꯃꯥ, ꯑꯩꯁꯦ ꯏꯕꯨꯡ ꯁꯂꯥꯏꯍꯦꯟꯅ ꯇꯤꯟꯅꯕ ꯇꯜꯂꯦ ꯍꯥꯏꯌꯦ꯫" "ꯑꯁ, ꯑꯃꯨꯛ ꯀꯞꯄꯛꯏꯅꯦ ꯇꯧꯔꯤꯁꯦ꯫ ꯁꯤ ꯀꯞꯀꯅꯨ, ꯇꯣꯛꯑꯣꯕ꯫ ꯑꯩ ꯉꯥꯡꯂꯔꯣꯏ꯫ ꯇꯤꯟꯅꯔꯁꯤꯕ ꯏꯕꯥꯅꯤ, ꯇꯣꯛꯑꯁꯤ꯫" "ꯑꯁꯦꯡꯕꯒꯤ? ꯑꯣꯏꯗꯕ ꯋꯥꯗꯤ ꯉꯥꯡꯒꯅꯨ, ꯈꯪꯉꯕ?" "ꯑꯁꯦꯡꯕꯅꯤ, ꯑꯣꯏꯗꯕ ꯅꯠꯇꯦ꯫ ꯀꯞꯂꯅꯨ, ꯏꯕꯨꯡ ꯉꯥꯡꯂꯔꯣꯏ꯫ ꯁꯦ, ꯆꯩꯁꯤꯗ ꯄꯥꯏꯔꯣ, ꯑꯗꯨꯒꯅꯦ, ꯑꯩꯒ ꯇꯨ ꯑꯁꯣꯝꯗ ꯂꯩꯍꯧꯔꯤꯁꯦ, ꯑꯁꯤ ꯁꯥꯟꯅꯔꯨꯁꯦ, ꯂꯥꯛꯑꯣ꯫" ꯊꯣꯏꯁꯅꯥ ꯍꯔꯥꯎꯅ ꯁꯂꯥꯏꯍꯦꯟꯅ ꯄꯤꯔꯛꯂꯤꯕ ꯆꯩꯗꯨꯗ ꯃꯈꯨꯠꯇꯨ ꯁꯝꯃꯤ꯫ ꯁꯂꯥꯏꯍꯦꯟ ꯊꯣꯏꯁꯅꯥꯒꯤ ꯏꯉꯥꯎ ꯉꯥꯎꯁꯤꯟꯅꯕ ꯃꯇꯧꯗꯨꯗ ꯅꯣꯛꯐꯦꯠꯀ ꯇꯧꯖꯩ꯫ ꯂꯩꯍꯧꯔꯤꯕ ꯃꯐꯝ ꯑꯗꯨ ꯌꯧꯔꯒ ꯃꯈꯣꯏ ꯑꯅꯤꯗꯨ ꯇꯥꯟꯅꯕꯤꯒ ꯁꯥꯟꯅꯩ꯫ ꯁꯂꯥꯏꯍꯦꯟ ꯑꯗꯨꯝꯅ ꯁꯥꯟꯅꯕꯗꯨꯗ ꯌꯥꯝꯅ ꯍꯔꯥꯎꯖꯔꯝꯃꯤ꯫ ꯊꯣꯏꯁꯅꯥꯁꯨ ꯁꯂꯥꯏꯍꯦꯟꯕꯨ ꯐꯥꯗꯧꯒꯤ ꯅꯣꯛ ꯅꯣꯛꯇꯨꯅ ꯇꯥꯟꯅꯔꯤ꯫ ꯁꯂꯥꯏꯍꯦꯟ ꯁꯨꯝ ꯆꯦꯜꯂꯝꯕꯗꯒꯤ ꯃꯈꯣꯡ ꯑꯗꯨ ꯅꯣꯡꯊꯛꯇ ꯁꯨꯝ ꯁꯨꯝ ꯆꯦꯟꯈꯠꯈꯤꯔꯝꯃꯤ꯫ ꯊꯣꯏꯁꯅꯥꯗꯨ ꯃꯃꯤꯠ ꯂꯪꯊꯣꯛꯂꯒ ꯃꯊꯛꯇ ꯄꯥꯏꯔꯒ ꯆꯦꯜꯂꯤꯕꯗꯨꯗ ꯌꯦꯡꯉꯤ꯫ ꯁꯂꯥꯏꯍꯦꯟ ꯋꯥꯈꯜ ꯑꯃꯗ ꯇꯥꯎꯔꯒ ꯅꯣꯛꯂꯒ ꯃꯊꯟꯇ ꯃꯂꯪ ꯄꯥꯅꯗꯨꯗ ꯄꯥꯏꯔꯒ ꯀꯣꯏꯆꯦꯟ ꯆꯦꯜꯂꯤ꯫ ꯀꯨꯔꯥꯛꯁꯤꯡꯗꯨꯅ ꯁꯂꯥꯏꯍꯦꯟꯕꯨ ꯀꯧꯔꯛꯏ꯫ "ꯏꯅꯤꯡꯊꯧ, ꯑꯉꯥꯡꯁꯦ ꯑꯥ ꯃꯈꯥꯗ ꯂꯩꯍꯧꯔꯦ꯫ ꯇꯥꯗꯦꯅꯦ ꯏꯅꯤꯡꯊꯧꯁꯦ꯫ ꯅꯍꯥꯟꯈꯩ ꯁꯨꯃꯥꯏꯅ ꯁꯥꯟꯅꯅꯤꯡꯗꯅ ꯂꯩꯔꯝꯂꯤꯕ ꯖꯥꯠꯅꯤꯅꯦ꯫ ꯑꯣ, ꯑꯣ ꯏꯅꯤꯡꯊꯧ, ꯑꯉꯥꯡꯁꯦ ꯑꯥ ꯃꯈꯥꯗ ꯂꯦꯞꯂꯒ ꯂꯩꯍꯧꯔꯦ꯫" "ꯍꯥ? ꯀꯔꯤ ꯍꯥꯏꯕ? ꯑꯩꯗꯤ ꯍꯔꯥꯎꯃꯟꯈꯤꯗꯅ ꯏꯊꯟꯇ ꯄꯥꯏꯈꯠꯂꯛꯄ ꯈꯪꯍꯧꯗ꯭ꯔꯦꯗꯅ꯫ ꯑꯁꯤ ꯑꯉꯥꯡꯁꯤꯅ ꯃꯃꯤꯠꯁꯦ ꯆꯣꯡꯊꯣꯛꯇꯧꯒꯤ ꯌꯦꯡꯂꯒ ꯂꯩꯔꯦ꯫" ꯁꯂꯥꯏꯍꯦꯟ ꯑꯁꯤ ꯍꯥꯏꯔꯒ ꯇꯞꯅ ꯄꯥꯏꯊꯔꯛꯏ꯫ ꯊꯣꯏꯁꯅꯥ ꯃꯥꯅ ꯎꯔꯤꯕꯗꯨ ꯊꯥꯖꯗꯕꯒꯤ ꯃꯑꯣꯡꯗ ꯁꯂꯥꯏꯍꯦꯟꯗ ꯑꯃꯨꯛ ꯌꯦꯡ, ꯃꯊꯛꯇ ꯑꯃꯨꯛ ꯌꯦꯡ ꯇꯧꯔꯒ ꯂꯩ꯫ "ꯌꯥꯔꯦ ꯑꯉꯥꯡ, ꯈꯔ ꯉꯛꯑꯗꯤ꯫ ꯃꯤ ꯄꯥꯏꯕꯒꯁꯦ, ꯃꯤ ꯄꯥꯏꯕꯁꯤ ꯑꯃꯨꯛꯐꯥꯎ ꯎꯗ꯭ꯔꯤꯕꯣ ꯅꯪꯕꯣ?" ꯀꯨꯔꯥꯛꯅ, "ꯏꯅꯤꯡꯊꯧ, ꯃꯣꯏ ꯃꯤꯑꯣꯏꯕꯗꯤ ꯑꯁꯨꯝꯅ ꯄꯥꯏꯕ ꯌꯥꯗꯦ, ꯑꯗꯨꯅꯅꯤ ꯃꯥꯅ ꯉꯛꯂꯤꯕꯁꯦ꯫ ꯏꯅꯤꯡꯊꯧꯒꯨꯝꯅ ꯁꯛꯇꯤꯁꯨ ꯄꯥꯏꯗꯦ ꯃꯈꯣꯏꯗꯤ, ꯑꯆꯝꯕ ꯃꯤꯑꯣꯏ ꯀꯥꯡꯂꯨꯞꯅꯤ꯫" ꯁꯂꯥꯏꯍꯦꯟꯅ, "ꯑꯣ, ꯊꯣꯏꯁꯅꯥ꯫" "ꯍꯥ? ꯀꯩ ꯍꯥꯏꯒꯦ?" "ꯅꯪꯕꯨ ꯀꯤꯖꯕ꯭ꯔꯣ ꯑꯩꯅ ꯍꯧꯖꯤꯛ ꯄꯥꯏꯈꯠꯈꯤꯕꯗꯣ? ꯀꯩꯒꯤꯅꯣ ꯋꯥꯒ ꯉꯥꯡꯗꯈꯩ ꯑꯗꯨꯝ ꯌꯦꯡꯂꯒ ꯂꯩꯔꯤꯗꯨꯕꯣ?" "ꯀꯤꯖꯗꯦ꯫ ꯑꯩꯗꯤ ꯁꯨꯃꯥꯏꯅ ꯃꯤꯅ ꯄꯥꯏꯕꯁꯦ ꯎꯕ ꯑꯍꯥꯟꯕꯅꯤ, ꯑꯗꯨꯒꯤ ꯉꯛꯄ꯫ ꯀꯩꯒꯤꯅꯣ? ꯑꯩꯈꯣꯏꯗꯤ ꯄꯥꯏꯕ ꯌꯥꯗꯦ꯫ ꯑꯩꯁꯨ ꯄꯥꯏꯅꯤꯡꯉꯤ, ꯑꯩꯁꯨ ꯄꯥꯏꯍꯜꯂꯨ꯫" "ꯍꯧꯖꯤꯛꯇꯤ ꯄꯥꯏꯕ ꯌꯥꯗꯦ, ꯍꯌꯦꯡꯋꯥꯏ ꯅꯪꯅ ꯆꯥꯎꯔꯀꯥꯟꯗ ꯄꯥꯏꯗꯧꯕ, ꯈꯪꯉꯕ?" "ꯄꯥꯏꯕꯕꯨ ꯑꯩꯅ ꯆꯥꯎꯔꯀꯥꯟꯗ ꯑꯩ ꯐꯠꯇꯦ ꯌꯥꯝꯅ꯫ ꯑꯗꯣ ꯑꯩ ꯍꯌꯦꯡꯁꯨ ꯂꯥꯛꯀꯦꯀꯣ, ꯅꯨꯡꯇꯤꯒꯤ ꯑꯗꯨꯝ ꯂꯥꯛꯀꯦ, ꯏꯕꯥꯅꯤ ꯑꯗꯨꯝ ꯁꯥꯟꯅꯃꯤꯟꯅꯁꯤꯀꯣ꯫" "ꯍꯣꯏ, ꯂꯥꯛꯑꯣ꯫ ꯑꯩ ꯀꯥꯈꯠꯐꯝꯗ ꯉꯥꯏꯔꯒ ꯑꯗꯨꯝ ꯂꯩꯔꯝꯒꯦ꯫ ꯑꯗꯣ ꯍꯧꯖꯤꯛꯀꯤꯗꯤ ꯆꯠꯂꯣ, ꯂꯥꯛꯑꯣꯁꯦ꯫ ꯉꯥꯏꯍꯥꯛ ꯂꯩꯔꯗꯤ ꯃꯝꯁꯤꯟꯈ꯭ꯔꯅꯤ꯫" "ꯑꯁ, ꯃꯇꯝꯁꯦ ꯍꯦꯛꯇ ꯈꯪꯍꯧꯗꯦ꯫ ꯇꯜꯂꯦ ꯌꯥꯝꯅ ꯑꯩꯗꯤ꯫ ꯑꯗꯣ ꯂꯥꯛꯑꯣ, ꯊꯤꯟꯕꯤꯔꯣ, ꯑꯩ ꯌꯨꯝꯗ ꯆꯠꯂꯒꯦ꯫ ꯍꯌꯦꯡꯁꯨ ꯂꯥꯛꯀꯦꯀꯣ, ꯉꯟꯇꯥ ꯂꯥꯛꯀꯦ꯫" "ꯂꯥꯛꯑꯣ, ꯑꯩꯒꯤ ꯇꯨꯡ ꯏꯟꯅꯔꯣ꯫" ꯑꯁꯤ ꯍꯥꯏꯔꯒ ꯁꯂꯥꯏꯍꯦꯟꯅ ꯃꯥꯡ ꯊꯥꯔꯒ ꯆꯠꯂꯤ꯫ ꯊꯣꯏꯁꯅꯥ ꯃꯇꯨꯡꯗ ꯆꯦꯟꯖꯠ ꯆꯠꯂꯒ ꯇꯥꯟꯅꯩ꯫ ꯀꯨꯔꯥꯛꯁꯤꯡꯗꯨꯁꯨ ꯊꯣꯏꯁꯅꯥꯗ ꯄꯥꯏꯁꯤꯜꯂꯛꯂꯒ ꯊꯣꯏꯁꯅꯥꯒ ꯁꯥꯟꯅꯩ꯫ ꯉꯥꯏꯍꯥꯛ ꯂꯩꯔꯒ ꯎꯃꯪꯗꯨꯒꯤ ꯊꯣꯛꯐꯝ ꯌꯧꯔꯗꯨꯅ ꯊꯣꯏꯁꯅꯥꯁꯨ ꯆꯠꯂꯒꯦ ꯍꯥꯏꯔꯝꯂꯒ ꯃꯌꯨꯝꯒꯤ ꯂꯝꯕꯤꯗꯨꯗ ꯀꯟꯅ ꯆꯦꯜꯂꯒ ꯆꯠꯈꯤ꯫ ꯈꯔ ꯆꯦꯟꯕ ꯍꯧꯔꯛꯂꯒ ꯇꯨꯡ ꯑꯣꯟꯊꯣꯛꯇꯨꯅ ꯁꯂꯥꯏꯍꯦꯟꯕꯨ ꯂꯩꯕ꯭ꯔꯥ ꯌꯦꯡꯂꯛꯏ꯫ ꯉꯁꯤꯗꯤ ꯁꯂꯥꯏꯍꯦꯟꯗꯨ ꯂꯦꯞꯂꯒ ꯌꯦꯡꯂꯒ ꯂꯩꯔꯝꯕꯗꯨꯗ ꯊꯣꯏꯁꯅꯥ ꯅꯣꯛꯂꯒ ꯃꯈꯨꯠꯀꯥꯗꯨ ꯍꯥꯏꯔꯛꯏ꯫ ꯁꯂꯥꯏꯍꯦꯟꯁꯨ ꯅꯣꯛꯐꯦꯠ ꯇꯧꯔꯒ ꯃꯈꯨꯠꯇꯨ ꯊꯥꯡꯒꯠꯇꯨꯅ ꯍꯥꯏꯔꯛꯏ꯫ ꯊꯣꯏꯁꯅꯥꯁꯨ ꯐꯠ ꯑꯣꯟꯊꯣꯛꯂꯒ ꯑꯃꯨꯛ ꯆꯦꯟꯈꯤꯔꯝꯃꯤ꯫ "ꯃꯉꯥꯎ ꯊꯤꯕꯤ ꯑꯉꯥꯡ, ꯉꯁꯤꯗꯤ ꯑꯩꯒꯤ ꯅꯥꯏꯇꯣꯝ ꯇꯥꯔꯒ ꯂꯩꯔꯝꯕ ꯄꯨꯟꯁꯤꯁꯦ ꯅꯪꯅ ꯂꯥꯛꯇꯨꯅ ꯑꯩꯕꯨ ꯅꯣꯛꯍꯟꯕꯤꯔꯦ꯫ ꯑꯁꯨꯛ ꯀꯨꯏꯅ ꯂꯩꯔꯛꯄꯁꯦ ꯉꯁꯤ ꯑꯩꯅ ꯍꯔꯥꯎꯕ ꯅꯨꯡꯉꯥꯏꯕ ꯐꯥꯎꯔꯤꯕ ꯁꯨꯝꯅ ꯑꯃꯨꯛꯇ ꯐꯥꯎꯈꯤꯗ꯭ꯔꯤ꯫ ꯃꯉꯥꯎ ꯊꯤꯕꯤ ꯑꯉꯥꯡ, ꯅꯪ ꯅꯨꯡꯇꯤꯒꯤ ꯂꯥꯛꯎꯀꯣ꯫ ꯃꯐꯝꯁꯤꯗ ꯅꯪꯕꯨ ꯂꯥꯛꯄ ꯑꯗꯨꯝ ꯉꯥꯏꯔꯝꯒꯦ꯫ ꯑꯗꯨꯒ ꯏꯕꯥꯅꯤ ꯁꯥꯟꯅꯕ ꯂꯣꯏꯔꯒ ꯑꯃꯨꯛꯁꯨ ꯊꯤꯟꯕꯤꯒꯦ꯫ ꯀꯩꯒꯨꯝꯕ ꯅꯪꯅ ꯑꯩꯒꯤ ꯅꯥꯛꯇ ꯂꯥꯛꯇ꯭ꯔꯗꯤ ꯑꯩ ꯋꯥꯈꯜ ꯌꯥꯝꯅ ꯋꯥꯒꯅꯤ꯫ ꯂꯥꯛꯇꯕ ꯇꯧꯒꯅꯨ꯫ ꯅꯪꯒꯤ ꯏꯃꯥꯅ ꯌꯥꯗ꯭ꯔꯁꯨ ꯇꯨꯃꯤꯟꯅ ꯆꯦꯜꯂꯒ ꯂꯥꯛꯎꯀꯣ꯫" ꯁꯂꯥꯏꯍꯦꯟ ꯃꯊꯟꯇ ꯋꯥꯍꯩ ꯑꯁꯤ ꯍꯥꯏꯖꯗꯨꯅ ꯊꯣꯏꯁꯅꯥꯅ ꯍꯔꯥꯎꯅ ꯆꯦꯟꯈꯤꯕꯗꯨ ꯌꯦꯡꯂꯤ꯫ ꯃꯥꯒꯤ ꯃꯤꯠꯃꯥꯡꯗꯒꯤ ꯊꯣꯏꯁꯅꯥꯅ ꯃꯃꯤ ꯁꯥꯝꯈ꯭ꯔꯕꯗ ꯁꯂꯥꯏꯍꯦꯟꯁꯨ ꯃꯐꯝꯗꯨꯗꯒꯤ ꯃꯥꯡꯈ꯭ꯔꯦ꯫ ꯑꯁꯨꯝꯅ ꯅꯨꯡꯇꯤ ꯅꯨꯃꯤꯠ ꯈꯨꯗꯤꯡꯒꯤ ꯊꯣꯏꯁꯅꯥꯅ ꯎꯃꯪ ꯑꯁꯤ ꯂꯥꯛꯂꯒ ꯁꯂꯥꯏꯍꯦꯟꯒ ꯑꯗꯨꯝ ꯁꯥꯟꯅꯔꯝꯃꯤ꯫ ꯅꯣꯡꯃ ꯅꯣꯡꯃ ꯁꯨꯝ ꯍꯧꯈꯤꯕꯅ ꯆꯍꯤ 75 ꯐꯥꯔꯛꯂꯦ꯫ ꯊꯣꯏꯁꯅꯥꯁꯨ ꯂꯩꯁꯥꯕꯤ ꯐꯥꯔꯛꯂꯝꯃꯤ꯫ ꯑꯗꯨꯕꯨ ꯁꯂꯥꯏꯍꯦꯟꯗꯤ ꯃꯥꯒꯤ ꯁꯛꯐꯝ ꯑꯗꯨꯗ ꯂꯦꯡꯗꯅ ꯑꯗꯨꯃꯛ ꯂꯩ꯫ ꯅꯣꯡꯃ ꯊꯣꯏꯁꯅꯥꯅ ꯎꯃꯪ ꯑꯁꯤꯗ ꯍꯥꯟꯅꯒꯤ ꯃꯇꯧꯒꯨꯝ ꯁꯥꯟꯅꯕ ꯂꯥꯛꯏ꯫ ꯁꯂꯥꯏꯍꯦꯟꯁꯨ ꯎꯃꯪ ꯑꯗꯨꯒꯤ ꯀꯥꯈꯠꯐꯝ ꯑꯗꯨꯗ ꯉꯥꯏꯔꯒ ꯂꯩ꯫ ꯊꯣꯏꯁꯅꯥꯅ ꯃꯀꯦ ꯁꯦꯝꯂꯒ ꯑꯣꯏꯒꯤ ꯅꯥꯞꯄꯗ ꯅꯥꯆꯣꯝ ꯑꯃꯒ ꯆꯤꯜꯂꯛꯄꯁꯤꯗ ꯁꯂꯥꯏꯍꯦꯟꯒꯤ ꯄꯨꯛꯅꯤꯡꯗ ꯀꯔꯤꯒꯨꯝꯕ ꯅꯨꯡꯁꯤꯕꯒꯤ ꯏꯍꯨꯜ ꯑꯃ ꯐꯥꯎꯕꯒꯨꯝ ꯇꯧꯔꯛꯏ꯫ ꯁꯂꯥꯏꯍꯦꯟ ꯃꯤꯠꯐꯝ ꯍꯣꯡꯗꯅ ꯊꯣꯏꯁꯅꯥꯅ ꯂꯥꯛꯂꯤꯕꯗꯨꯗ ꯌꯦꯡꯂꯒ ꯂꯩ꯫ ꯊꯣꯏꯁꯅꯥꯁꯨ ꯅꯣꯛꯂꯒ ꯆꯪꯂꯛꯏ꯫ "ꯉꯁꯤꯗꯤ ꯁꯥꯟꯅꯔꯣꯏꯁꯦ꯫ ꯑꯗꯣ ꯆꯤꯡ ꯃꯆꯥꯁꯤꯗ ꯀꯥꯔꯒ ꯂꯩꯔꯨꯁꯦ꯫ ꯏꯕꯨꯡ ꯁꯂꯥꯏꯍꯦꯟꯗꯤ ꯑꯗꯨꯗ ꯀꯥꯁꯦ ꯁꯨꯡꯌꯥꯁꯨ ꯌꯥꯗꯦ꯫ ꯉꯁꯤꯗꯤ ꯀꯥꯁꯤꯀꯣ꯫ ꯎ ꯑꯆꯧꯕꯗꯣ ꯑꯗꯨꯗ ꯐꯝꯂꯒ ꯌꯦꯡꯊꯕꯗꯣ ꯌꯥꯝ ꯅꯨꯡꯉꯥꯏꯗꯧ ꯃꯥꯜꯂꯦ꯫ ꯌꯥꯝꯅꯁꯨ ꯐꯖꯔꯝꯒꯅꯤ꯫ ꯀꯩꯅꯣ, ꯇꯨꯃꯤꯟꯅ ꯌꯦꯡꯂꯒ ꯁꯨꯝ ꯂꯦꯞꯄꯒ ꯂꯩꯁꯤꯕꯣ, ꯏꯕꯨꯡ? ꯍꯥ? ꯀꯩꯅꯣ?" ꯁꯂꯥꯏꯍꯦꯟꯗꯨ ꯈꯪꯂꯒ ꯉꯥꯛꯇꯪꯗꯤ ꯇꯧꯐꯝ ꯈꯪꯗꯦ꯫ "ꯑꯩꯗꯤ ꯈꯪꯗꯦ, ꯆꯤꯡ ꯃꯆꯥꯁꯤꯗ ꯀꯥꯈꯠꯂꯨꯔꯅꯤꯀꯣ꯫ ꯅꯪꯅ ꯀꯥꯁꯦ ꯁꯨꯛꯌꯥ ꯌꯥꯗꯕꯁꯦ꯫ ꯑꯩ ꯆꯪꯉꯦ꯫ ꯑꯗꯨꯝ ꯌꯨꯡꯂꯒ ꯂꯦꯞꯄꯒ ꯂꯩꯍꯧꯔꯣ꯫" ꯊꯣꯏꯁꯅꯥ ꯍꯥꯟꯅ ꯌꯦꯡꯂꯝꯗꯅ ꯄ꯭ꯔꯞ ꯄ꯭ꯔꯞ ꯎꯃꯪ ꯑꯗꯨ ꯆꯦꯟꯁꯤꯟꯈ꯭ꯔꯦ꯫ ꯁꯂꯥꯏꯍꯦꯟ ꯊꯣꯏꯁꯅꯥꯅ ꯆꯪꯈꯤ ꯃꯥꯏꯀꯩꯗꯨꯗ ꯃꯤꯠꯐꯝ ꯍꯣꯡꯗꯅ ꯑꯗꯨꯃꯛ ꯌꯦꯡꯂꯤ꯫ ꯑꯉꯥꯡ ꯑꯣꯏꯔꯤꯀꯥꯟꯗꯒꯤ ꯃꯥꯒꯤ ꯃꯅꯥꯛꯇ ꯂꯥꯛꯇꯨꯅ ꯑꯗꯨꯝ ꯁꯥꯟꯅꯖꯕ ꯊꯣꯏꯁꯅꯥ ꯉꯁꯤꯗꯤ ꯂꯩꯁꯥꯕꯤ ꯐꯥꯔꯛꯄꯁꯤꯗ ꯁꯂꯥꯏꯍꯦꯟꯁꯨ ꯑꯄꯥꯝ ꯅꯨꯡꯁꯤꯕ ꯐꯥꯎꯔꯛꯂꯦ꯫ ꯃꯤꯍꯨꯜꯁꯨ ꯂꯦꯞꯄ ꯂꯩꯇꯅ ꯀꯟꯅ ꯆꯣꯡꯂꯛꯏ꯫ ꯃꯈꯨꯠꯇꯨꯅ ꯃꯤꯍꯨꯜ ꯆꯣꯡꯂꯛꯂꯤꯕ ꯃꯄꯥꯗꯨꯗ ꯊꯝꯂꯒ ꯐꯥꯖꯤꯟꯖꯩ꯫ ꯁꯂꯥꯏꯍꯦꯟ ꯁꯣꯔ ꯁꯥꯡꯅ ꯍꯣꯟꯗꯣꯛꯂꯒ ꯃꯐꯝꯗꯨꯗꯒꯤ ꯃꯥꯡꯈꯤ꯫ ꯁꯣꯝꯗ ꯆꯤꯡ ꯃꯆꯥꯗꯨꯒꯤ ꯃꯊꯛꯇ ꯊꯣꯏꯁꯅꯥ ꯐꯖꯔꯕ ꯏꯁꯤꯡ ꯆꯥꯏꯕꯤ, ꯄꯨꯈ꯭ꯔꯤꯗꯨꯗ ꯍꯧꯔꯤꯕ ꯊꯝꯕꯥꯜ ꯀꯌꯥ, ꯎ ꯃꯌꯥꯝ ꯑꯃ ꯐꯖꯅ ꯍꯧꯔꯤꯕꯗꯨ ꯌꯦꯡꯂꯤ꯫ ꯁꯂꯥꯏꯍꯦꯟꯁꯨ ꯊꯣꯏꯁꯅꯥꯅ ꯂꯩꯔꯤꯕ ꯃꯐꯝꯗꯨꯗ ꯐꯨꯠ ꯂꯥꯎꯅ ꯐꯥꯎꯗꯣꯔꯛꯏ꯫ "ꯏꯕꯨꯡ ꯁꯂꯥꯏꯍꯦꯟ, ꯃꯐꯝꯁꯦ ꯀꯩꯁꯨ ꯍꯣꯡꯂꯝꯗꯦ꯫ ꯅꯍꯥꯟꯋꯥꯏ ꯑꯩꯅ ꯂꯣꯟꯅ ꯆꯪꯉꯛꯈꯤꯕꯗꯣ ꯅꯤꯡꯁꯤꯡꯂꯤꯕ꯭ꯔꯥ? ꯇꯨ, ꯑꯁꯤꯒꯤ ꯄꯨꯈ꯭ꯔꯤꯁꯤꯗ ꯑꯩꯅ ꯇꯥꯁꯤꯟꯕꯗꯣ꯫" "ꯅꯤꯡꯁꯤꯡꯂꯤ꯫ ꯑꯗꯣ ꯀꯣꯏꯆꯦꯟ ꯆꯦꯜꯂꯒ ꯁꯥꯟꯅꯒꯅꯨꯀꯣ꯫" ꯁꯂꯥꯏꯍꯦꯟꯅ ꯍꯥꯏꯔꯤꯕ ꯋꯥꯗꯨ ꯇꯥꯗꯈꯩ ꯊꯣꯏꯁꯅꯥꯗꯨ ꯎ ꯑꯆꯧꯕ ꯑꯃ ꯍꯧꯔꯤꯕꯗꯣꯝꯗ ꯀꯟꯅ ꯆꯦꯟꯁꯤꯟꯈꯤ꯫ ꯑꯗꯨꯒ ꯎꯗꯨꯗ ꯀꯥꯈꯠꯂꯒ ꯌꯦꯡꯂꯝꯃꯤ꯫ ꯃꯈꯣꯏꯅ ꯂꯩꯔꯤꯕ ꯈꯨꯜ ꯑꯗꯨꯁꯨ ꯂꯥꯞꯅ ꯎꯔꯝꯃꯤ꯫ ꯎꯆꯦꯛꯁꯤꯡꯅ ꯁꯪꯒꯨ ꯁꯪꯒꯨ ꯄꯥꯏꯔꯤꯕꯗꯨ ꯃꯃꯤꯠ ꯂꯥꯎꯊꯣꯛꯇꯨꯅ ꯅꯣꯛꯂꯒ ꯌꯦꯡꯂꯤ꯫ "ꯏꯕꯨꯡ ꯁꯂꯥꯏꯍꯦꯟ, ꯂꯥꯎ, ꯁꯤꯗ ꯂꯩꯁꯦ꯫ ꯈꯨꯐꯖꯁꯦ꯫ ꯑꯦ, ꯇꯨ, ꯑꯥꯗ ꯌꯨꯝ ꯃꯆꯥ ꯃꯌꯥꯝ ꯎꯔꯤꯁꯦ ꯑꯩꯈꯣꯏꯒꯤ ꯈꯨꯜ ꯑꯣꯏꯗꯣꯏ ꯅꯠꯇ꯭ꯔꯣ? ꯏꯕꯨꯡ ꯁꯂꯥꯏꯍꯦꯟ, ꯂꯥꯛꯑꯣꯁꯦ꯫ ꯏꯃꯥ!" ꯊꯣꯏꯁꯅꯥ ꯃꯈꯣꯡꯗꯣ ꯅꯥꯟꯊꯗꯨꯅ ꯎꯗꯨꯗꯒꯤ ꯇꯥꯔꯝꯃꯤ꯫ ꯁꯂꯥꯏꯍꯦꯟꯅ ꯀꯟꯅ ꯆꯦꯟꯁꯤꯟꯗꯨꯅ ꯃꯥꯒꯤ ꯃꯈꯨꯠꯇꯒꯤ ꯐꯖꯔꯕ ꯐꯤ ꯑꯉꯧꯕ ꯑꯃ ꯊꯣꯔꯛꯂꯒ ꯊꯣꯏꯁꯅꯥꯒꯤ ꯃꯈ꯭ꯋꯥꯡꯗꯨꯗ ꯌꯦꯠꯂꯝꯃꯤ꯫ ꯁꯂꯥꯏꯍꯦꯟ ꯃꯥꯒꯤ ꯐꯤꯗꯨꯅ ꯊꯣꯏꯁꯅꯥꯗ ꯌꯦꯠꯂꯛꯂꯕꯗ ꯃꯊꯛꯇ ꯄꯥꯏꯈꯠꯂꯛꯏ꯫ ꯊꯣꯏꯁꯅꯥꯒꯤ ꯃꯈ꯭ꯋꯥꯡꯗ ꯌꯦꯠꯂꯛꯂꯤꯕ ꯐꯤꯗꯨꯒꯤ ꯃꯇꯤꯛ ꯃꯌꯥꯏꯗꯨꯅ ꯃꯥꯁꯨ ꯄꯨꯟꯅ ꯄꯥꯏꯈꯠꯂꯛꯏ꯫ ꯁꯂꯥꯏꯍꯦꯟꯅ ꯐꯤꯗꯨ ꯐꯠ ꯂꯥꯎꯅ ꯆꯤꯡꯁꯤꯟꯕꯗ ꯊꯣꯏꯁꯅꯥꯗꯨ ꯎꯪꯂꯒ ꯁꯂꯥꯏꯍꯦꯟꯒꯤ ꯃꯅꯥꯛꯇ ꯄꯥꯏꯁꯤꯜꯂꯛꯏ꯫ ꯁꯂꯥꯏꯍꯦꯟꯒꯤ ꯃꯅꯥꯛ ꯌꯧꯔꯝꯗꯥꯏꯗ ꯆꯞ ꯂꯦꯞꯍꯜꯂꯤ꯫ ꯑꯗꯨꯒ ꯎꯖꯥꯎꯗꯨꯗ ꯇꯞꯅ ꯄꯥꯏꯊꯔꯛꯂꯒ ꯃꯈꯣꯏ ꯑꯅꯤ ꯃꯥꯏ ꯃꯥꯏ ꯑꯣꯟꯁꯤꯟꯅꯗꯨꯅ ꯂꯦꯞꯄꯤ꯫ ꯁꯂꯥꯏꯍꯦꯟꯒꯤ ꯃꯥꯏꯗ ꯈꯨꯝꯂꯤꯕ ꯐꯤꯗꯨꯁꯨ ꯇꯞꯅ ꯇꯥꯔꯛꯏ꯫ ꯊꯣꯏꯁꯅꯥ ꯁꯂꯥꯏꯍꯦꯟꯒꯤ ꯐꯖꯔ ꯃꯁꯛ ꯑꯗꯨ ꯑꯍꯥꯟꯕ ꯎꯕꯒ ꯑꯣꯏꯕꯅ ꯃꯤꯐꯝ ꯍꯣꯡꯗ ꯌꯦꯡꯂꯒ ꯂꯩ꯫ ꯁꯂꯥꯏꯍꯦꯟꯁꯨ ꯊꯣꯏꯁꯅꯥꯗ ꯅꯨꯡꯁꯤꯅ ꯌꯦꯡꯂꯤ꯫ ꯉꯥꯏꯍꯥꯛ ꯌꯦꯡꯂꯒ ꯁꯂꯥꯏꯍꯦꯟ ꯃꯃꯥꯏꯗꯒꯤ ꯀꯨꯞꯂꯤꯕ ꯐꯤꯗꯨ ꯌꯥꯎꯗ꯭ꯔꯦ ꯈꯪꯂꯕꯗ ꯃꯈꯨꯠꯇꯨꯅ ꯍꯥꯏꯐꯦꯠ ꯈꯨꯝꯃꯤ꯫ "ꯌꯥꯔꯦ, ꯐꯖꯕ ꯅꯁꯛꯇꯣ ꯈꯨꯝꯗ꯭ꯔꯁꯨ꯫ ꯉꯁꯥꯏꯅ ꯎꯔꯦ ꯑꯩ, ꯍꯧꯖꯤꯛꯇꯒ ꯈꯨꯝꯃꯤ꯫" "ꯑꯁ, ꯃꯇꯥꯡ ꯆꯥꯗꯅ ꯑꯩꯒꯤ ꯃꯥꯏꯈꯨꯝ ꯑꯣꯏꯔꯤꯕ ꯐꯤ ꯅꯪꯁꯨ ꯍꯦꯛ ꯇꯥꯈꯤꯗ꯫ ꯆꯍꯤ ꯀꯌꯥ ꯈꯨꯝꯂꯒ ꯂꯩꯕ ꯑꯩꯒꯤ ꯁꯛꯁꯦ ꯉꯁꯤꯗꯤ ꯂꯝꯍꯦꯟꯕꯤ ꯑꯉꯥꯡ ꯑꯃꯒꯤ ꯍꯥꯛꯇꯛꯇ ꯍꯦꯛ ꯃꯥꯡꯉꯤꯗ꯫" "ꯑꯩꯕꯨ ꯂꯝꯍꯦꯟꯕꯤ ꯑꯉꯥꯡ ꯀꯥꯏꯅ? ꯑꯩ ꯍꯧꯖꯤꯛ ꯑꯉꯥꯡ ꯑꯣꯏꯗ꯭ꯔꯦ, ꯂꯩꯁꯥꯕꯤ ꯐꯥꯔꯕꯅꯤ ꯈꯪꯉꯕ?" "ꯀꯅꯥ ꯍꯥꯏꯕ? ꯌꯥꯝ ꯑꯉꯥꯡ ꯑꯣꯏꯔꯤꯀꯣ꯫ ꯂꯩꯁꯥꯕꯤꯒ ꯐꯥꯅꯤꯡꯉꯤꯔꯣ ꯅꯪꯕꯣ? ꯏꯔꯥꯡ ꯇꯧꯅꯤꯡꯉꯤꯕ? ꯅꯨꯄꯥꯒ ꯀꯣꯏꯔꯒ?" ꯊꯣꯏꯁꯅꯥ ꯁꯂꯥꯏꯍꯦꯟꯅ ꯉꯥꯡꯊꯣꯛꯇꯅ ꯉꯥꯡꯂꯛꯄ ꯋꯥꯍꯩꯗꯨꯗ ꯉꯛꯅ ꯀꯔꯤꯁꯨ ꯍꯥꯏꯗꯅ ꯇꯨꯃꯤꯟꯅ ꯂꯩ꯫ ꯁꯂꯥꯏꯍꯦꯟꯁꯨ ꯚꯥꯞ ꯑꯣꯏꯍꯧꯗꯅ ꯉꯥꯡꯊꯣꯛꯈꯤꯕꯗꯨ ꯃꯊꯟꯇ ꯅꯤꯡꯁꯤꯡꯂꯛꯇꯨꯅ ꯏꯀꯥꯏꯖꯔꯛꯏ꯫ "ꯑꯩꯁꯦ ꯂꯩꯁꯥꯕꯤ ꯐꯥꯍꯟꯅꯤꯡꯗ꯭ꯔꯤꯔꯣ? ꯎꯄꯥꯏ ꯂꯩꯇꯦ, ꯑꯗꯨ ꯑꯣꯏꯔꯁꯨ ꯅꯍꯥꯟ ꯑꯩꯗꯤ ꯂꯩꯁꯥꯕꯤ ꯐꯥꯔꯦꯅ ꯄꯥꯈꯪꯈꯩꯅꯁꯨ ꯅꯨꯡꯁꯤ ꯄꯥꯝꯃꯤꯅ ꯃꯌꯥꯝ ꯑꯃ ꯍꯥꯏꯔꯛꯏ꯫" "ꯍꯥꯏꯔꯝꯃꯅꯤ꯫ ꯁꯛꯅꯤꯅ ꯈꯔ ꯐꯖꯔꯗꯤ ꯐꯩ꯫ ꯃꯤꯅ ꯐꯖꯩ ꯍꯥꯏꯔꯦ ꯈꯪꯉꯕꯣ? ꯌꯥꯝ ꯊꯤꯕꯒꯤ ꯃꯑꯣꯡꯗ꯫ ꯑꯝꯇ ꯐꯖꯅ ꯌꯦꯡꯉꯣ꯫ ꯁꯦ, ꯌꯦꯡꯉꯣꯕ꯫ ꯌꯦꯡꯗ꯭ꯔꯦ? ꯑꯗꯨ ꯑꯣꯏꯔꯗꯤ ꯅꯁꯥꯗ ꯊꯦꯡꯉꯒꯦ꯫ ꯑꯦ, ꯊꯦꯡꯉꯛꯀꯅꯨ꯫ ꯀꯔꯤ ꯅꯨꯄꯤꯅꯣ ꯁꯤꯕꯣ? ꯍꯣꯏꯁꯦ, ꯌꯥꯝ ꯐꯖꯩ꯫ ꯑꯩꯅ ꯁꯨꯝ ꯂꯛꯅꯕꯅꯤ꯫ ꯏꯕꯨꯡ ꯁꯂꯥꯏꯍꯦꯟ, ꯀꯩꯒꯤꯅꯣ ꯑꯩꯅ ꯊꯦꯡꯕ ꯌꯥꯗ꯭ꯔꯤꯁꯦ? ꯑꯩꯁꯦ ꯂꯝ ꯌꯥꯝ ꯍꯦꯟꯕꯒꯤꯔꯣ? ꯅꯠꯇ꯭ꯔꯒ ꯅꯨꯄꯤ ꯑꯣꯏꯕꯒꯤꯔꯣ? ꯑꯗꯨꯒꯤ ꯑꯝꯇ ꯅꯠꯇꯦ꯫ ꯅꯪꯅ ꯈꯛ ꯊꯦꯡꯕ ꯌꯥꯗꯕ ꯅꯠꯇꯦ꯫ ꯃꯤꯑꯣꯏꯕ ꯑꯝꯇꯒ ꯑꯩꯒ ꯁꯣꯛꯅ ꯁꯝꯅꯕ ꯌꯥꯗꯦ꯫ ꯃꯔꯝ ꯀꯩꯒꯤꯅꯣ ꯍꯥꯏꯕꯗꯤ ꯑꯩꯁꯨ ꯈꯪꯗꯦ꯫ ꯑꯩꯕꯨ ꯁꯦꯟꯅꯕꯤꯔꯝꯕ ꯏꯄꯨꯗꯨꯅ ꯌꯥꯝ ꯂꯨꯅ ꯍꯥꯏꯔꯝꯕ ꯋꯥꯅꯤ꯫ ꯏꯄꯨꯗꯨꯁꯨ ꯌꯥꯝ ꯐꯠꯇꯦ꯫ ꯀꯩꯒꯤꯅꯣ ꯑꯩꯅ ꯏꯕꯨꯡ ꯁꯂꯥꯏꯔꯦꯟꯗ ꯁꯣꯛꯄ ꯌꯥꯍꯜꯂꯝꯗ꯭ꯔꯤꯁꯦ? ꯑꯉꯥꯡ ꯑꯣꯏꯔꯤꯉꯩꯗꯒꯤ ꯂꯣꯏꯅꯔꯛꯄ, ꯁꯥꯟꯅꯔꯛꯄꯁꯦ ꯉꯁꯤ ꯐꯥꯎꯕ ꯈꯨꯠ ꯁꯝꯅꯕꯁꯨ ꯐꯪꯗꯦ꯫ ꯑꯦ, ꯅꯪꯅ ꯅꯨꯡꯉꯥꯏꯇ꯭ꯔꯤꯁꯤꯗꯤ ꯈꯨꯠ ꯁꯝꯅꯕ ꯌꯥꯗꯕꯒꯤ ꯑꯣꯏꯔꯦꯀꯣ? ꯆꯩ ꯑꯃꯗ ꯑꯗꯨꯝ ꯁꯝꯂꯒ ꯂꯩ꯫ ꯅꯨꯡꯉꯥꯏꯇꯦ ꯈꯪꯉꯕꯣ? ꯑꯗꯨꯗꯤ ꯑꯩ ꯈꯨꯠꯁꯦ ꯑꯝꯇ ꯁꯝꯃꯒ ꯌꯦꯡꯒꯦꯔꯣ? ꯇꯜꯂꯦ꯫ ꯑꯩꯅ ꯊꯦꯡꯉꯒ ꯑꯩꯒꯤ ꯅꯥꯛꯇꯒꯤ ꯂꯥꯞꯅ ꯆꯠꯈ꯭ꯔꯗꯤ ꯑꯩ ꯉꯝꯃꯣꯏ꯫ ꯌꯨꯝꯗ ꯆꯠꯂꯨ ꯂꯥꯛꯑꯣ, ꯊꯦꯡꯈ꯭ꯔꯅꯤ, ꯑꯩ ꯊꯤꯟꯕꯤꯔꯒꯦ꯫ ꯑꯁꯤ ꯍꯥꯏꯔꯒ ꯁꯂꯥꯏꯍꯦꯟꯒ ꯊꯣꯏꯁꯅꯥꯒ ꯑꯗꯨ ꯎꯖꯥꯎ ꯑꯗꯨꯗꯒꯤ ꯄꯥꯏꯊꯔꯛꯏ꯫ ꯊꯣꯏꯁꯅꯥꯒꯤ ꯈ꯭ꯋꯥꯡꯗ ꯌꯦꯠꯂꯤꯕ ꯐꯤꯗꯨꯁꯨ ꯃꯥꯡꯈ꯭ꯔꯦ꯫ ꯁꯂꯥꯏꯍꯦꯟ ꯊꯣꯏꯁꯅꯥꯗ ꯍꯥꯏꯐꯦꯠ ꯌꯦꯡꯂꯝꯂꯒ ꯐꯠ ꯑꯣꯟꯊꯣꯛꯂꯒ ꯆꯠꯄ ꯍꯧꯈꯤ꯫ ꯊꯣꯏꯁꯅꯥꯁꯨ ꯃꯇꯨꯡꯗ ꯏꯟꯅꯈꯤꯔꯝꯃꯤ꯫ ꯁꯂꯥꯏꯍꯦꯟꯒꯤ ꯃꯈꯨꯠꯇꯒꯤ ꯐꯤ ꯑꯃ ꯊꯣꯛꯂꯛꯇꯨꯅ ꯊꯣꯏꯁꯅꯥꯒꯤ ꯃꯈ꯭ꯋꯥꯡꯗ ꯌꯦꯜꯂꯛꯏ꯫ ꯑꯗꯨꯝꯅ ꯇꯧꯔꯕꯗ ꯊꯣꯏꯁꯅꯥꯁꯨ ꯃꯥꯒꯤ ꯃꯈꯨꯠꯇ ꯌꯦꯡꯖꯔꯒ ꯅꯣꯛꯏ꯫ ꯁꯨꯝ ꯆꯠꯅ ꯆꯠꯅ ꯊꯣꯏꯁꯅꯥꯅ ꯋꯥ ꯉꯥꯡꯂꯛꯏ꯫ "ꯏꯕꯨꯡ ꯁꯂꯥꯏꯍꯦꯟꯅ ꯁꯛꯐꯝ ꯁꯨꯡꯍꯣꯡ ꯍꯣꯡꯗ꯭ꯔꯤꯁꯦ ꯀꯩꯒꯤꯅꯣ?" "ꯑꯩꯒꯤ ꯁꯛꯇꯤ ꯁꯤꯗꯒꯤ ꯍꯦꯟꯅ ꯍꯣꯡꯂꯔꯣꯏ, ꯑꯗꯨꯒ ꯁꯤꯕꯁꯨ ꯅꯥꯏꯔꯣꯏ ꯑꯩꯗꯤ꯫ ꯅꯪꯅ ꯄꯣꯛꯇ꯭ꯔꯤꯉꯩ ꯆꯍꯤ ꯀꯌꯥꯒꯤ ꯃꯃꯥꯡꯗꯒꯤ ꯑꯗꯨꯝ ꯂꯩꯔꯛꯑꯦ ꯑꯩꯗꯤ꯫" "ꯌꯥꯝ ꯀꯨꯏꯅ ꯂꯩꯔꯦꯀꯣ ꯑꯗꯨꯗꯤ꯫ ꯑꯗꯣ ꯐꯤꯔꯣꯜꯁꯤꯗꯤ ꯑꯃ ꯁꯤꯜꯂꯨ ꯌꯥꯗ꯭ꯔꯣ? ꯑꯉꯧꯕꯁꯦ ꯑꯗꯨꯝ ꯁꯦꯠꯂꯒ ꯂꯩ꯫ ꯁꯝꯁꯦ ꯁꯤꯁꯨ ꯌꯥꯝ ꯐꯖꯩ꯫ ꯑꯩꯗꯤ ꯑꯍꯥꯟꯕ ꯎꯕꯗ ꯏꯕꯨꯡ ꯁꯂꯥꯏꯍꯦꯟꯁꯦ ꯂꯥꯏ ꯃꯥꯜꯂꯤꯅꯦ ꯈꯪꯉꯕꯣ?" "ꯏꯁ, ꯂꯥꯏ ꯃꯥꯟꯗ꯭ꯔꯗꯤ ꯃꯤ ꯃꯥꯟꯕ꯭ꯔꯣ? ꯎꯃꯪꯁꯤ ꯂꯩꯖꯕꯩ ꯋꯥꯅꯤ꯫ ꯑꯩꯁꯦ ꯂꯥꯏꯄꯣꯛꯀꯨꯝꯅ ꯄꯣꯛꯂꯦ ꯍꯥꯏ꯫ ꯅꯪꯁꯨ ꯍꯧꯖꯤꯛꯐꯥꯎ ꯈꯪꯗ꯭ꯔꯣ ꯑꯩꯅ ꯄꯥꯏꯕ ꯌꯥꯔꯤꯕ ꯁꯛꯇꯤ ꯄꯥꯏꯔꯤꯁꯦ ꯀꯩꯒꯤꯅꯣꯅ? ꯑꯄꯪꯕꯤꯁꯤꯗꯤ꯫" "ꯍꯧꯖꯤꯛꯄꯨꯗꯤ ꯈꯪꯉꯤ, ꯍꯥꯟꯅꯒꯤ ꯍꯥꯏꯕꯅꯤ꯫" "ꯅꯪꯅ ꯅꯨꯡꯇꯤꯒꯤ ꯑꯩꯒꯤ ꯅꯥꯛꯇ ꯂꯥꯛꯏꯁꯦ ꯅꯈꯣꯏ ꯏꯃꯥꯅꯗꯤ ꯈꯪꯗ꯭ꯔꯣ?" "ꯎꯃꯪꯗ ꯅꯨꯡꯇꯤꯒꯤ ꯆꯠꯂꯦꯗꯤ ꯈꯪꯉꯤ, ꯑꯗꯣ ꯏꯕꯨꯡ ꯁꯂꯥꯏꯍꯦꯟꯒ ꯇꯤꯟꯅꯩ ꯍꯥꯏꯕꯗꯤ ꯈꯪꯗꯦ꯫ ꯏꯃꯥꯗꯤ ꯏꯃꯥꯟꯅꯕꯤꯁꯤꯡꯒ ꯆꯠꯂꯤꯅꯦꯅ ꯑꯗꯨꯝ ꯂꯩꯕꯅꯤ꯫" ꯅꯈꯣꯏ ꯏꯃꯥꯅ ꯉꯥꯡꯉꯗꯤ ꯑꯩꯒꯤ ꯅꯥꯛꯇ ꯂꯥꯛꯑꯣꯏꯗ꯭ꯔꯣ?" "ꯏꯃꯥꯅ ꯉꯥꯡꯉꯗꯤ ꯑꯩ ꯀꯃꯥꯏ ꯂꯥꯛꯄ ꯌꯥꯗꯣꯏꯅꯣ? ꯌꯨꯝꯗ ꯑꯗꯨꯝ ꯂꯩꯕ ꯇꯥꯕꯅꯤ꯫" "ꯅꯪꯅ ꯂꯥꯛꯇ꯭ꯔꯗꯤ ꯑꯩꯗꯤ ꯏꯊꯟꯗ ꯀꯃꯥꯏ ꯂꯩꯗꯣꯏꯅꯣ? ꯑꯩ ꯂꯩꯐꯝꯁꯨ ꯈꯪꯉꯣꯏ꯫ ꯅꯪꯒꯤ ꯅꯥꯛꯇ ꯂꯥꯛꯀꯦ ꯍꯥꯏꯕꯁꯨ ꯀꯃꯥꯏ ꯂꯥꯛꯀꯅꯤ? ꯑꯩꯒꯤ ꯐꯤꯖꯣꯜ, ꯑꯩꯒꯤ ꯃꯑꯣꯡ ꯃꯇꯧꯁꯤꯒ꯫ ꯑꯩꯗꯤ ꯅꯈꯣꯏꯒꯁꯨ ꯃꯥꯟꯅꯗꯦ꯫" "ꯑꯩꯅ ꯂꯥꯛꯇ꯭ꯔꯗꯤ ꯀꯃꯥꯏꯅ ꯇꯧꯕ? ꯑꯩꯕꯨ ꯀꯧꯕ ꯂꯥꯛꯀꯗ꯭ꯔꯥ?" "ꯅꯪꯕꯨ ꯀꯧꯕꯗꯤ ꯌꯥꯝ ꯂꯥꯛꯅꯤꯡꯒꯅꯤ, ꯑꯗꯨꯕꯨ ꯑꯩ ꯎꯄꯥꯏ ꯂꯩꯔꯣꯏ꯫" "ꯐꯥꯒꯤ ꯇꯧꯕꯅꯤ, ꯑꯩ ꯑꯗꯨꯝ ꯂꯥꯛꯀꯅꯤ꯫ ꯏꯃꯥꯅ ꯉꯥꯡꯂꯁꯨ ꯑꯩ ꯇꯨꯃꯤꯟꯅ ꯍꯨꯔꯥꯜꯂꯒ ꯂꯥꯛꯀꯦ꯫" ꯁꯂꯥꯏꯍꯦꯟꯗꯨ ꯆꯠꯂꯝꯕꯗꯒꯤ ꯆꯞ ꯂꯦꯞꯄꯤ꯫ ꯂꯦꯞꯂꯒ ꯊꯣꯏꯁꯅꯥꯗ ꯌꯥꯝ ꯅꯨꯡꯁꯤꯅ ꯌꯦꯡꯉꯤ꯫ ꯊꯣꯏꯁꯅꯥꯁꯨ ꯉꯛꯅ ꯌꯦꯡꯂꯒ ꯂꯩ꯫ "ꯆꯠꯂꯨ ꯌꯨꯝꯗ꯫" "ꯍꯣꯏ, ꯌꯧꯕꯒ ꯈꯪꯍꯧꯗꯦ꯫ ꯑꯩ ꯆꯠꯂꯒꯦꯀꯣ, ꯍꯌꯦꯡ ꯑꯃꯨꯛ ꯂꯥꯛꯀꯦ꯫" ꯁꯂꯥꯏꯍꯦꯟ ꯃꯀꯣꯛꯇꯨ ꯍꯣꯏ ꯍꯥꯏꯕꯒꯨꯝ ꯇꯞꯅ ꯅꯣꯝꯃꯤ꯫ ꯊꯣꯏꯁꯅꯥ ꯅꯣꯛꯂꯒ ꯃꯌꯨꯝꯒꯤ ꯂꯝꯕꯤꯗ ꯆꯠꯈꯤ꯫ ꯍꯥꯟꯅꯒꯨꯝ ꯇꯨꯡ ꯑꯣꯟꯊꯣꯛꯂꯒ ꯃꯈꯨꯠꯇꯨ ꯍꯥꯏꯔꯛꯏ꯫ ꯁꯂꯥꯏꯍꯦꯟ ꯅꯣꯛꯂꯒ ꯃꯥꯁꯨ ꯃꯈꯨꯠꯇꯨ ꯍꯥꯏꯔꯛꯏ꯫ ꯊꯣꯏꯁꯅꯥ ꯑꯣꯟꯊꯣꯛꯂꯒ ꯃꯌꯨꯝꯗ ꯆꯠꯈꯤ꯫ ꯁꯂꯥꯏꯍꯦꯟ ꯋꯥꯈꯜ ꯅꯨꯡꯉꯥꯏꯇꯅ ꯊꯣꯏꯁꯅꯥꯅ ꯆꯠꯈꯤꯕꯗꯨ ꯌꯦꯡꯂꯤ꯫ "ꯊꯣꯏ, ꯑꯩꯁꯨ ꯅꯈꯣꯏꯒꯨꯝꯅ ꯇꯥꯏꯕꯪ ꯃꯤꯑꯣꯏꯕꯒꯨꯝꯅ ꯂꯩꯅꯤꯡꯏ꯫ ꯑꯩꯅ ꯅꯈꯣꯏꯒꯤ ꯃꯔꯛꯇ ꯄꯨꯟꯕ ꯌꯥꯔꯝꯂꯕꯗꯤ ꯅꯪꯒ ꯑꯩꯒꯁꯨ ꯈꯨꯠ ꯁꯝꯅꯔꯒ ꯆꯠꯄ ꯐꯪꯒꯅꯤꯀꯣ꯫ ꯑꯩꯁꯦ ꯁꯨꯃꯥꯏꯅ ꯅꯪꯕꯨ ꯅꯨꯡꯁꯤꯔꯛꯀꯅꯤ ꯊꯥꯖꯔꯨꯗꯦ꯫ ꯑꯩꯒꯤ ꯊꯃꯣꯏꯁꯤꯗ ꯅꯪꯕꯨ ꯅꯨꯡꯁꯤꯕꯒꯤ ꯃꯤꯍꯨꯜ ꯆꯣꯡꯂꯤꯕꯁꯦ ꯑꯩꯅ ꯐꯥꯖꯤꯟꯗꯨꯅ ꯊꯝꯂꯛꯄꯅꯤ꯫ ꯑꯗꯨꯕꯨ ꯉꯁꯤꯗꯤ ꯑꯩ ꯐꯥꯖꯤꯟꯕ ꯉꯝꯗ꯭ꯔꯦ꯫ ꯅꯪꯕꯨꯁꯨ ꯏꯊꯥꯗ ꯆꯦꯠꯅ ꯀꯣꯜꯂꯒ ꯊꯝꯅꯤꯡꯉꯤ, ꯑꯗꯨꯕꯨ ꯑꯩ ꯄꯥꯡꯒꯜ ꯊꯣꯛꯇ꯭ꯔꯦ꯫ ꯑꯩꯁꯦ ꯑꯁꯨꯝꯅ ꯇꯧꯒꯗꯧ ꯁꯔꯨꯛ ꯄꯣꯛꯂꯝꯗꯕꯅꯁꯨ ꯐꯕꯅꯤ꯫ ꯑꯩꯕꯨ ꯀꯔꯤꯒꯤ ꯑꯁꯨꯝꯅ ꯋꯥꯅ ꯂꯩꯍꯜꯂꯤꯕꯅꯣ? ꯊꯣꯏ, ꯅꯪ ꯑꯩꯒꯤ ꯅꯥꯛꯇ ꯂꯦꯡꯗꯅ ꯂꯩꯕꯤꯌꯨꯀꯣ꯫ ꯑꯇꯣꯞꯄ ꯀꯅꯥꯒꯁꯨ ꯅꯨꯡꯁꯤꯅꯈꯤꯅꯨ꯫ ꯑꯩꯒꯤ ꯅꯥꯛꯇ ꯑꯗꯨꯃꯛ ꯂꯦꯡꯗꯅ ꯅꯪ ꯂꯩꯕꯤꯌꯨ꯫ ꯅꯪꯅ ꯁꯤꯜꯂꯨ ꯍꯥꯏꯕ ꯐꯤꯖꯣꯜꯁꯦ, ꯑꯩ ꯐꯤꯖꯣꯜ ꯑꯁꯤꯁꯨ ꯑꯩ ꯍꯣꯡꯂꯒꯦ꯫ ꯃꯥꯏꯗ ꯈꯨꯝꯂꯤꯕ ꯐꯤꯁꯤꯁꯨ ꯈꯨꯝꯂꯔꯣꯏꯒꯦ꯫ ꯅꯪꯅ ꯐꯖꯩ ꯍꯥꯏꯕ ꯑꯩꯒꯤ ꯁꯝꯁꯤꯁꯨ ꯂꯦꯡꯗꯅ ꯑꯗꯨꯃꯛ ꯊꯝꯂꯒꯦ꯫ ꯑꯗꯨꯒ ꯊꯣꯏ, ꯅꯪꯕꯨꯗꯤ ꯑꯩꯒꯤ ꯏꯅꯥꯛꯇꯒꯤ ꯆꯠꯈꯤꯅꯨꯀꯣ꯫" ꯁꯂꯥꯏꯍꯦꯟ ꯃꯄꯤ ꯇꯥꯗꯨꯅ ꯀꯞꯂꯛꯏ꯫ ꯀꯨꯔꯥꯛꯁꯤꯡ ꯑꯗꯨꯁꯨ ꯁꯂꯥꯏꯍꯦꯟꯕꯨ ꯀꯞꯇꯅꯕ ꯊꯦꯝꯂꯛꯏ꯫ "ꯏꯅꯤꯡꯊꯧ, ꯑꯗꯨꯅ ꯄꯨꯛꯅꯤꯡ ꯁꯣꯟꯊꯒꯅꯨ꯫ ꯍꯌꯦꯡ ꯊꯣꯏꯁꯅꯥꯅ ꯂꯥꯛꯄꯗ ꯏꯅꯤꯡꯊꯧꯒꯤ ꯊꯃꯣꯏꯒꯤ ꯅꯨꯡꯁꯤꯕ ꯋꯥꯔꯣꯜꯗꯣ ꯐꯣꯡꯗꯣꯛꯑꯣ꯫ ꯃꯥꯅꯁꯨ ꯁꯣꯏꯗꯅ ꯌꯥꯔꯛꯀꯅꯤ꯫ ꯑꯗꯨꯝꯅ ꯀꯞꯂꯒ ꯁꯨꯝ ꯂꯩꯔꯗꯤ ꯑꯩꯈꯣꯏꯁꯨ ꯀꯞꯅꯤꯡꯂꯤ꯫ ꯀꯞꯄ ꯇꯣꯛꯑꯣ ꯏꯅꯤꯡꯊꯧ꯫ ꯑꯩ ꯀꯞꯂꯔꯣꯏꯒꯦ꯫ ꯅꯈꯣꯏꯅ ꯍꯥꯏꯕꯗꯣ, ꯑꯩꯅ ꯅꯨꯡꯁꯤ ꯍꯥꯏꯕꯗ ꯃꯥꯁꯨ ꯌꯥꯔꯛꯀꯅꯤ ꯍꯥꯏꯕ? ꯃꯥꯒꯤ ꯑꯇꯣꯞꯄ ꯅꯨꯡꯁꯤꯅꯖꯕ ꯂꯩꯔꯝꯂꯕꯗꯤ ꯀꯝꯗꯧꯕ? ꯂꯩꯔꯝꯂꯣꯏ꯫ ꯃꯥꯗꯤ ꯁꯤꯗ ꯅꯨꯡꯇꯤꯒꯤ ꯑꯗꯨꯝ ꯂꯥꯛꯏꯁꯤꯗꯤ꯫ ꯀꯃꯥꯏꯅ ꯑꯇꯣꯞꯄ ꯅꯨꯡꯁꯤꯅꯕ ꯂꯩꯗꯣꯏꯅꯣ? ꯑꯗꯨꯒ ꯊꯣꯏꯁꯅꯥꯅ ꯏꯅꯤꯡꯊꯧꯗ ꯌꯦꯡꯂꯤ ꯃꯤꯠꯌꯦꯡꯗꯨꯁꯨ ꯅꯨꯡꯁꯤꯕꯒꯤ ꯃꯤꯠꯌꯦꯡꯅꯤ꯫ ꯅꯈꯣꯏꯗꯤ ꯌꯥꯝ ꯈꯪꯉꯤꯅ, ꯑꯩꯐꯥꯎ ꯈꯪꯗꯦ꯫ ꯏꯅꯤꯡꯊꯧꯗꯤ ꯀꯃꯥꯏ ꯈꯪꯗꯣꯏꯕ ꯅꯨꯡꯁꯤꯕꯗꯣ? ꯎꯠꯊꯣꯛꯇꯅ ꯑꯗꯨꯝ ꯂꯩꯔꯒ꯫ ꯑꯗꯨꯗꯤ ꯍꯌꯦꯡꯗꯒꯤ ꯎꯠꯊꯣꯛꯂꯔꯣꯏꯒꯦ꯫ ꯑꯩꯒꯤ ꯐꯤꯖꯣꯜꯁꯦ ꯀꯨꯏꯃꯜꯂ ꯃꯥꯜꯂꯦ, ꯑꯃ ꯁꯤꯟꯗꯣꯛꯀꯦ꯫ ꯑꯁꯤ ꯍꯥꯏꯔꯒ ꯃꯈꯨꯠꯇꯨ ꯐꯠ ꯂꯥꯎꯅ ꯍꯥꯏꯗꯣꯛꯏ꯫ ꯃꯥꯅ ꯑꯗꯨꯝ ꯍꯦꯛ ꯇꯧꯕꯒ ꯑꯅꯧꯕ ꯐꯤꯖꯣꯜ ꯑꯃ ꯑꯣꯟꯊꯣꯔꯛꯏ꯫ ꯃꯊꯛꯇ ꯏꯁꯤꯡ ꯃꯆꯨꯒꯤ ꯐꯤꯖꯣꯜ ꯑꯣꯏꯔꯝꯃꯤ꯫ ꯑꯗꯨꯒ ꯃꯈꯥ ꯇꯥꯔꯛꯄ ꯐꯤꯖꯣꯜꯁꯤꯡꯗꯨꯅ ꯑꯉꯧꯕ ꯃꯆꯨꯒꯤ ꯑꯣꯏ꯫ ꯌꯥꯝꯅ ꯏꯪꯂꯒ ꯐꯤꯖꯣꯜ ꯑꯗꯨ ꯐꯖꯩ꯫ ꯁꯂꯥꯏꯍꯦꯟ ꯃꯃꯥꯏꯗ ꯈꯨꯝꯂꯤꯕ ꯐꯤꯗꯨ ꯂꯧꯊꯣꯛꯂꯒ ꯃꯥꯡꯍꯟꯈ꯭ꯔꯦ꯫ ꯃꯁꯝꯗ ꯊꯦꯠꯅꯅꯕ ꯌꯥꯝꯅ ꯐꯖꯕ ꯑꯃꯁꯨ ꯃꯈꯨꯠꯇꯒꯤ ꯊꯣꯔꯛꯂꯒ ꯃꯥꯒꯤ ꯁꯝꯕꯨꯟ ꯃꯆꯥꯗꯨ ꯊꯦꯠꯆꯤꯟꯈꯤ꯫ ꯁꯂꯥꯏꯍꯦꯟ ꯅꯣꯛꯂꯒ ꯃꯐꯝꯗꯨꯗꯒꯤ ꯃꯥꯡꯈ꯭ꯔꯦ꯫ ꯅꯨꯃꯤꯗꯥꯡꯒꯤ ꯃꯇꯝꯅꯤ꯫ ꯁꯣꯝꯗ ꯊꯣꯏꯁꯅꯥꯗꯨ ꯃꯃꯥꯅ ꯉꯥꯡꯂꯤ꯫ "ꯏꯃꯥꯗꯅꯦ, ꯅꯪ ꯋꯥ ꯂꯣꯠꯀꯅꯨꯀꯣ꯫ ꯅꯍꯥꯟ ꯃꯈꯩ ꯎꯃꯪꯗ ꯀꯅꯥꯒ ꯆꯠꯂꯤ ꯍꯥꯏꯌꯨ꯫ ꯈꯨꯝꯃꯣ ꯅꯆꯤꯟꯗꯣ, ꯀꯔꯤꯒꯤ ꯇꯨꯃꯤꯟ ꯂꯩꯔꯤꯅꯣ?" "ꯏꯇꯥ ꯅꯨꯡꯁꯤꯒ ꯄꯨꯟꯅ ꯆꯠꯂꯦ꯫" "ꯀꯔꯤ? ꯉꯁꯥꯏ ꯑꯩꯅ ꯏꯁꯤꯡ ꯆꯣꯡꯕ ꯆꯠꯄꯗ ꯅꯨꯡꯁꯤꯗꯤ ꯑꯩꯒ ꯊꯦꯡꯅꯔꯝꯃꯤ꯫ ꯅꯪꯒ ꯆꯠꯃꯤꯟꯅꯔꯤꯕꯁꯦ ꯀꯔꯝꯕ ꯅꯨꯡꯁꯤꯅꯣ, ꯍꯥ? ꯅꯪꯒ ꯆꯠꯃꯤꯟꯅꯔꯤꯕꯗꯨꯅ ꯀꯔꯝꯕ ꯅꯨꯡꯁꯤꯅꯣꯏꯕ? ꯍꯦ, ꯑꯣꯏꯗꯕ ꯌꯥꯝꯅ ꯉꯥꯡꯒꯅꯨ꯫ ꯀꯔꯤꯒꯤꯅꯣ ꯅꯪꯅ ꯅꯊꯟꯇ ꯎꯃꯪ ꯑꯗꯨꯗ ꯑꯗꯨꯝ ꯆꯠꯂꯤꯕꯁꯦ? ꯅꯨꯡꯇꯤꯒꯤ ꯆꯠꯂꯦ ꯍꯥꯏꯕꯁꯨ ꯑꯩꯅ ꯈꯪꯂꯕꯅꯤ꯫" "ꯏꯃꯥ, ꯑꯩ ꯀꯩꯁꯨ ꯇꯧꯗꯦ ꯍꯥꯏꯕ꯫ ꯎꯃꯪꯗꯨꯁꯨ ꯁꯨꯝ ꯆꯠꯂꯒ ꯁꯥꯟꯅꯕꯅꯦ꯫ ꯑꯩꯒꯤ ꯏꯇꯥꯈꯩꯗꯤ ꯆꯠꯂꯨꯁꯤꯁꯨ ꯌꯥꯗꯦ꯫ ꯑꯗꯨꯅ ꯏꯊꯟꯗ ꯆꯠꯂꯒ ꯃꯐꯝꯗꯨꯗ ꯍꯧꯔꯤꯕ ꯂꯩꯁꯤꯡꯗꯣ ꯁꯨꯝ ꯌꯦꯡꯕꯅꯤ꯫ ꯈꯨꯔꯥꯛꯁꯤꯡꯒꯁꯨ ꯑꯩ ꯁꯥꯟꯅꯕꯅꯤ꯫" "ꯇꯥꯅꯤꯡꯗꯦ꯫ ꯍꯌꯦꯡꯗꯒꯤꯗꯤꯅꯦ, ꯅꯪ ꯎꯃꯪꯗ ꯆꯠꯄ ꯌꯥꯔꯣꯏ꯫ ꯅꯨꯡꯇꯤꯒꯤ ꯆꯠꯇꯅ ꯑꯗꯨꯝ ꯁꯥꯟꯅꯔꯦꯗꯅ, ꯍꯌꯦꯡꯗꯒꯤ ꯆꯠꯄ ꯌꯥꯔꯣꯏ꯫ ꯌꯨꯝꯁꯤꯗ ꯑꯗꯨꯝ ꯂꯩꯒꯗꯕꯅꯤ꯫" ꯊꯣꯏꯁꯅꯥ ꯃꯃꯥꯅ ꯉꯥꯡꯂꯛꯂꯕꯗ ꯇꯨꯃꯤꯟꯅ ꯀꯔꯤꯁꯨ ꯍꯥꯏꯗꯅ ꯂꯩ꯫ ꯃꯃꯥꯅ ꯎꯃꯪꯗ ꯆꯠꯄ ꯌꯥꯔꯣꯏ ꯍꯥꯏꯔꯛꯄꯗ ꯃꯥꯒꯤ ꯋꯥꯈꯜꯗ ꯁꯂꯥꯏꯍꯦꯟꯅ ꯀꯔꯤꯒꯨꯝꯕ ꯃꯥꯅ ꯂꯥꯛꯇ꯭ꯔꯕꯗꯤ ꯎꯃꯪ ꯑꯗꯨꯗ ꯃꯊꯟꯇ ꯀꯩꯗꯧꯔꯒ ꯂꯩꯗꯣꯏꯕ, ꯅꯨꯡꯇꯤꯒꯤ ꯂꯥꯛꯎ ꯍꯥꯏꯕ ꯋꯥꯍꯩꯁꯤꯡꯁꯤ ꯅꯤꯡꯁꯤꯡꯂꯛꯏ꯫ ꯃꯃꯥꯁꯨ ꯁꯥꯎꯅ ꯆꯥꯛꯈꯨꯝꯗ ꯆꯪꯈꯤꯔꯝꯃꯤ꯫ ꯊꯣꯏꯁꯅꯥ ꯃꯥꯒꯤ ꯀꯥꯗ ꯆꯪꯂꯒ ꯋꯥꯈꯜ ꯅꯨꯡꯉꯥꯏꯇꯅ ꯐꯃꯨꯡꯗ ꯀꯥꯈꯠꯇꯨꯅ ꯍꯤꯞꯊꯈ꯭ꯔꯦ꯫ ꯅꯣꯡꯉꯥꯜꯂꯛꯂꯦ꯫ ꯑꯌꯨꯛꯀꯤ ꯅꯨꯃꯤꯠ ꯑꯗꯨꯅ ꯉꯪꯂꯥꯟꯅꯅ ꯊꯣꯛꯂꯛꯄꯗꯨꯗ ꯁꯂꯥꯏꯍꯦꯟ ꯎꯖꯥꯎꯗꯨꯗ ꯐꯝꯂꯒ ꯌꯦꯡꯂꯤ꯫ ꯉꯁꯤꯗꯤ ꯊꯣꯏꯁꯅꯥ ꯂꯥꯛꯄꯗ ꯃꯥꯒꯤ ꯅꯨꯡꯁꯤꯕꯗꯨ ꯐꯣꯡꯗꯣꯛꯂꯒꯦ ꯍꯥꯏꯗꯅ ꯆꯞ ꯌꯨꯡꯅ ꯈꯟꯗꯨꯅ ꯃꯇꯝ ꯃꯥꯕꯨ ꯉꯥꯏꯉꯝꯗꯅ ꯀꯣꯏꯆꯠ ꯆꯠꯂꯒ ꯂꯩ꯫ ꯁꯣꯝꯗ ꯊꯣꯏꯁꯅꯥ ꯑꯌꯨꯛꯀꯤ ꯆꯥꯛ ꯇꯣꯛꯂꯒ ꯊꯕꯛꯁꯤꯡꯗꯨ ꯂꯣꯏꯁꯤꯜꯂꯤ꯫ ꯀꯣꯜ ꯂꯤꯛ ꯐꯦꯡꯕꯗꯨ ꯂꯣꯏꯔꯝꯗꯨꯅ ꯆꯥꯛꯈꯨꯝꯗ ꯊꯝꯂꯒ ꯃꯥꯡꯒꯣꯟꯗ ꯊꯣꯛꯂꯛꯏ꯫ ꯃꯃꯥꯁꯨ ꯃꯥꯡꯒꯣꯟꯗ ꯐꯝꯂꯒ ꯂꯪꯆꯥꯛ ꯆꯥꯛꯂꯒ ꯂꯩꯔꯝꯃꯤ꯫ "ꯃꯥ, ꯑꯩ꯫" "ꯍꯩ, ꯏꯃꯨꯡꯗ ꯆꯪꯉꯣ꯫ ꯅꯪꯅ ꯍꯥꯏꯗꯧꯔꯤꯗꯣ ꯑꯩ ꯂꯣꯏꯅ ꯈꯪꯉꯤ꯫ ꯑꯩꯅ ꯆꯠꯄ ꯌꯥꯔꯣꯏꯗꯤ ꯌꯥꯔꯣꯏꯗꯅ꯫ ꯆꯪꯉꯣ ꯏꯃꯨꯡꯗ꯫" ꯊꯣꯏꯁꯅꯥ ꯃꯄꯤꯔꯥ ꯆꯦꯜꯂꯒ ꯃꯥꯒꯤ ꯀꯥꯗ ꯆꯪꯈꯤ꯫ ꯑꯁꯣꯝꯗꯅ ꯁꯂꯥꯏꯍꯦꯟ ꯎꯃꯪ ꯑꯗꯨꯒꯤ ꯀꯥꯈꯠꯐꯝ ꯑꯗꯨꯗ ꯊꯣꯏꯁꯅꯥ ꯂꯥꯛꯄ ꯉꯥꯏꯔꯤ꯫ ꯃꯥꯒꯤ ꯐꯤꯖꯣꯜꯗꯨ ꯑꯃꯨꯛ ꯁꯦꯝ, ꯃꯁꯝꯅ ꯊꯦꯠꯂꯤꯕꯗꯨ ꯑꯃꯨꯛ ꯁꯦꯝ ꯇꯧꯔꯒ ꯂꯩꯔꯤ꯫ ꯃꯇꯨꯡꯗ ꯀꯨꯔꯥꯛꯁꯤꯡꯗꯨꯁꯨ ꯀꯣꯏꯄꯥꯏ ꯄꯥꯏꯔꯒ ꯊꯣꯏꯁꯅꯥꯕꯨ ꯂꯥꯛꯄ꯭ꯔꯥ ꯌꯦꯡꯉꯤ꯫ "ꯑꯩꯒꯤ ꯐꯤꯖꯣꯜꯁꯤꯕꯨ ꯐꯖꯕ꯭ꯔꯣ? ꯁꯝꯒꯁꯦ ꯀꯩꯁꯨ ꯇꯧꯗꯕ꯭ꯔꯣ? ꯁꯤꯗ ꯊꯦꯠꯂꯤꯁꯤ ꯁꯤ ꯂꯧꯊꯣꯛꯎꯔꯥ?" "ꯏꯅꯤꯡꯊꯧ, ꯌꯥꯝ ꯐꯖꯔꯦ꯫ ꯁꯝꯗꯒꯤꯗꯨꯁꯨ ꯑꯝꯇ ꯂꯧꯊꯣꯛꯂꯅꯨ꯫" "ꯅꯈꯣꯏꯅ ꯍꯥꯏꯔꯕꯅꯤꯅ ꯑꯗꯨꯝ ꯊꯝꯂꯒꯦ꯫ ꯀꯩꯅꯣ, ꯍꯧꯖꯤꯛꯐꯥꯎ ꯂꯥꯛꯇ꯭ꯔꯤꯁꯤꯕꯣ? ꯅꯍꯥꯟꯈꯩꯗꯤ ꯉꯟꯅ ꯑꯗꯨꯝ ꯂꯥꯛꯄꯅꯤ꯫ ꯀꯩꯗꯧꯕ ꯌꯥꯎꯔꯖꯥꯠꯅꯣ?" "ꯏꯅꯤꯡꯊꯧ, ꯁꯣꯏꯗꯅ ꯂꯥꯛꯀꯅꯤ꯫ ꯉꯁꯤꯗꯤ ꯃꯥꯁꯨ ꯃꯀꯦ ꯁꯦꯝꯂꯒ ꯂꯥꯛꯇꯣꯏ ꯑꯣꯏꯔꯝꯅꯤ꯫ ꯑꯗꯨꯅ ꯊꯦꯡꯕ ꯑꯣꯏꯔꯝꯒꯅꯤ꯫" ꯁꯂꯥꯏꯍꯦꯟ ꯀꯨꯔꯥꯛꯁꯤꯡꯗꯨꯒꯤ ꯋꯥꯍꯩꯗꯨꯗ ꯅꯣꯛꯐꯦꯠ ꯇꯧꯏ꯫ ꯁꯨꯝ ꯉꯥꯏꯔꯛꯄꯅ ꯅꯨꯃꯤꯠ ꯇꯥꯁꯤꯜꯂꯛꯂꯤ꯫ ꯅꯍꯥꯟꯈꯩ ꯊꯣꯏꯁꯅꯥꯅ ꯃꯌꯨꯝꯗ ꯍꯟꯈꯤꯕ ꯃꯇꯝꯗꯨ ꯌꯧꯁꯤꯜꯂꯛꯂꯕꯗ ꯁꯂꯥꯏꯍꯦꯟ ꯋꯥꯈꯜ ꯅꯨꯡꯉꯥꯏꯇꯅ ꯃꯐꯝꯗꯨꯗꯒꯤ ꯃꯥꯡꯈ꯭ꯔꯦ꯫ ꯁꯣꯝꯗ ꯊꯣꯏꯁꯅꯥ ꯅꯨꯃꯤꯗꯥꯡꯒꯤ ꯆꯥꯛ ꯑꯗꯨ ꯇꯣꯛꯂꯒ ꯃꯃꯥꯗ ꯇꯨꯝꯂꯨꯔꯒꯦ ꯍꯥꯏꯔꯝꯂꯒ ꯃꯥꯒꯤ ꯀꯥꯗ ꯆꯪꯂꯛꯏ꯫ ꯊꯣꯡꯅꯥꯎꯗꯨ ꯍꯥꯡꯗꯣꯛꯂꯒ ꯊꯥꯕꯜ ꯃꯥꯕꯨ ꯌꯦꯡꯖꯩ꯫ "ꯏꯕꯨꯡ ꯁꯂꯥꯏꯍꯦꯟ, ꯅꯪꯕꯨ ꯅꯊꯟꯇ ꯂꯩꯕꯗꯨꯕꯨ ꯅꯨꯡꯉꯥꯏꯕ꯭ꯔꯣ? ꯑꯩꯅ ꯅꯪꯒꯤ ꯅꯥꯛꯇ ꯂꯥꯛꯇꯦ ꯍꯥꯏꯗꯨꯅ ꯑꯩꯕꯨ ꯋꯥꯔꯧꯒꯅꯨꯀꯣ꯫ ꯏꯃꯥꯅꯗꯤ ꯆꯠꯀꯦ ꯌꯥꯗ꯭ꯔꯦ꯫ ꯏꯕꯨꯡ ꯁꯂꯥꯏꯍꯦꯟ, ꯅꯪ ꯌꯥꯝ ꯋꯥꯔꯝꯒꯅꯤꯀꯣ꯫ ꯅꯊꯟꯇ ꯎꯃꯪꯗꯨꯗ ꯂꯩꯐꯝꯁꯨ ꯈꯪꯂꯝꯃꯣꯏ꯫ ꯑꯩꯁꯨ ꯂꯩꯐꯝ ꯈꯪꯗꯦ꯫ ꯅꯪꯕꯨ ꯎꯅꯤꯡꯉꯤ꯫ ꯅꯪꯒꯤ ꯃꯣꯟ ꯅꯣꯛꯄ ꯃꯥꯏꯊꯣꯡꯗꯣ ꯌꯥꯝ ꯎꯅꯤꯡꯉꯤ꯫" ꯋꯥꯍꯩꯁꯤꯡꯗꯣ ꯍꯥꯏꯔꯒ ꯊꯣꯏꯁꯅꯥ ꯃꯊꯟꯇ ꯀꯞꯆꯩ꯫ ꯁꯣꯝꯗꯁꯨ ꯁꯂꯥꯏꯍꯦꯟ ꯎꯖꯥꯎꯗꯨꯗ ꯐꯝꯂꯒ ꯊꯥꯕꯜ ꯌꯦꯡꯉꯤ꯫ ꯃꯥꯒꯤ ꯃꯅꯥꯛꯇ ꯀꯨꯔꯥꯛꯁꯤꯡꯗꯨꯅ ꯀꯣꯏꯄꯥꯏ ꯄꯥꯏꯔꯒ ꯂꯩꯕꯗꯨꯗ ꯁꯂꯥꯏꯍꯦꯟ ꯍꯥꯏꯔꯛꯏ, "ꯅꯈꯣꯏꯁꯨ ꯀꯗꯥꯏꯗꯅꯣꯝ ꯂꯩꯔꯨꯔꯣ꯫ ꯑꯩ ꯏꯊꯟ ꯑꯝꯇ ꯂꯩꯒꯦ, ꯆꯠꯂꯣ, ꯑꯩ ꯀꯩꯁꯨꯝ ꯇꯧꯔꯣꯏ꯫" ꯀꯨꯔꯥꯛꯁꯤꯡꯗꯨꯁꯨ ꯁꯂꯥꯏꯍꯦꯟꯒꯤ ꯃꯅꯥꯛꯇꯒꯤ ꯇꯞꯅ ꯄꯥꯏꯊꯣꯛꯈ꯭ꯔꯦ꯫ ꯋꯥꯈꯜ ꯅꯨꯡꯉꯥꯏꯇꯅ ꯊꯣꯏꯁꯅꯥꯒꯤ ꯏꯔꯥꯡ ꯂꯥꯡꯖꯕ ꯃꯤꯅꯣꯛꯇꯨꯕꯨ ꯅꯤꯡꯁꯤꯡꯂꯒ ꯃꯄꯤꯁꯨ ꯇꯥꯔꯛꯏ꯫ ꯑꯁꯨꯝꯅ ꯍꯧꯈꯤꯕꯅ ꯑꯍꯤꯡꯒꯤ ꯃꯇꯝ ꯑꯣꯏꯔꯛꯂꯦ꯫ ꯊꯣꯏꯁꯅꯥ ꯃꯃꯥ ꯃꯄꯥ ꯇꯨꯝꯈ꯭ꯔꯕ꯭ꯔꯥ ꯍꯥꯏꯗꯨꯅ ꯌꯦꯡꯉꯤ꯫ ꯃꯃꯥ ꯃꯄꯥꯅ ꯅꯤꯡꯉꯥꯏꯗꯅ ꯇꯨꯝꯕꯗꯨ ꯎꯕꯗ ꯅꯣꯛꯐꯦꯠ ꯇꯧꯔꯒ ꯃꯃꯥꯡ ꯊꯣꯡꯗꯨ ꯇꯞꯅ ꯍꯥꯡꯗꯣꯛꯏ꯫ ꯊꯣꯡꯗꯣ ꯉꯥꯁꯤꯜꯂꯝꯂꯒ ꯇꯨꯃꯤꯟꯅ ꯃꯈꯣꯜ ꯊꯣꯛꯍꯟꯗꯕꯤꯗ ꯆꯦꯟꯊꯣꯔꯛꯏ꯫ ꯑꯍꯤꯡꯒꯤ ꯑꯃꯝꯕꯁꯨ ꯑꯀꯤꯕ ꯂꯩꯇꯅ ꯊꯣꯏꯁꯅꯥ ꯎꯃꯪꯂꯣꯝꯗ ꯀꯟꯅ ꯆꯦꯜꯂꯛꯏ꯫ ꯑꯁꯨꯝ ꯆꯦꯜꯂꯛꯄꯅ ꯎꯃꯪ ꯑꯗꯨ ꯌꯧꯁꯤꯜꯂꯛꯂꯝꯃꯤ꯫ ꯊꯣꯏꯁꯅꯥ ꯋꯥꯕꯅ ꯁꯣꯔ ꯊꯕꯦꯠ ꯊꯕꯦꯠ ꯍꯣꯜꯂꯤ꯫ ꯎꯃꯪ ꯑꯗꯨꯗ ꯀꯥꯈꯠꯂꯛꯂꯒ ꯁꯂꯥꯏꯍꯦꯟꯕꯨ ꯀꯧ ꯀꯧꯗꯨꯅ ꯎꯃꯪ ꯑꯗꯨꯗ ꯆꯪꯂꯛꯏ꯫ ꯃꯥꯅ ꯐꯅꯌꯥꯝ ꯀꯧꯔꯕꯁꯨ ꯁꯂꯥꯏꯍꯦꯟ ꯊꯣꯛꯂꯛꯇ꯭ꯔꯦ꯫ ꯆꯤꯡ ꯃꯆꯥꯗꯨꯗ ꯑꯃꯨꯛ ꯀꯥꯈꯠꯂꯒ ꯎꯖꯥꯎ ꯂꯩꯔꯤꯕꯗꯨꯒꯤ ꯃꯅꯥꯛꯇ ꯁꯂꯥꯏꯍꯦꯟꯕꯨ ꯂꯩꯕ꯭ꯔꯥ ꯌꯦꯡꯕ ꯆꯪꯁꯤꯜꯂꯛꯏ꯫ ꯁꯂꯥꯏꯍꯦꯟꯅ ꯎꯖꯥꯎꯗꯨꯒꯤ ꯃꯊꯛꯇ ꯐꯝꯗꯨꯅ ꯎꯗ ꯉꯥꯊꯗꯨꯅ ꯇꯨꯝꯂꯤꯕꯗꯨ ꯎꯔꯝꯃꯤ꯫ "ꯑꯩꯅ ꯑꯍꯤꯡꯒꯤ ꯑꯃꯝꯕ ꯃꯔꯛꯁꯤꯗ ꯑꯀꯤꯕ ꯂꯩꯇꯅ ꯅꯪꯒꯤ ꯅꯥꯛꯇ ꯆꯦꯜꯂꯛꯂꯒ ꯅꯪꯅ ꯁꯤꯗ ꯅꯤꯡꯉꯥꯏꯗꯅ ꯇꯨꯝꯂꯒ ꯂꯩꯕ꯫ ꯉꯁꯥꯏ ꯃꯈꯩ ꯑꯩꯅ ꯀꯧꯕ ꯇꯥꯗꯈꯩ ꯁꯤꯗ ꯅꯨꯡꯉꯥꯏꯅ ꯇꯨꯝꯂꯤꯕ ꯑꯣꯏꯔꯦ꯫" ꯁꯂꯥꯏꯍꯦꯟ ꯊꯣꯏꯁꯅꯥꯒꯤ ꯈꯣꯟꯖꯦꯜ ꯇꯥꯔꯛꯄꯗꯨꯗ ꯃꯃꯤꯠꯇꯨ ꯁꯠ ꯄꯥꯡꯊꯣꯔꯛꯏ꯫ ꯑꯗꯨꯒ ꯉꯛꯅ ꯊꯣꯏꯁꯅꯥꯗ ꯉꯥꯏꯍꯥꯛ ꯌꯦꯡꯂꯒ ꯂꯩ꯫ ꯊꯣꯏꯁꯅꯥꯗꯨ ꯀꯞꯂꯦ ꯈꯪꯂꯕꯗ ꯎꯖꯥꯎꯗꯨꯗꯒꯤ ꯇꯞꯅ ꯄꯥꯏꯊꯔꯛꯇꯨꯅ ꯊꯣꯏꯁꯅꯥꯒꯤ ꯃꯃꯥꯡꯗ ꯂꯦꯞꯄꯤ꯫ "ꯊꯣꯏ, ꯏꯕꯨꯡ ꯁꯂꯥꯏꯍꯦꯟ, ꯑꯩ ꯅꯪꯕꯨ ꯌꯥꯝꯅ ꯅꯨꯡꯁꯤ꯫ ꯏꯃꯥꯅ ꯑꯩꯕꯨ ꯆꯠꯄ ꯊꯤꯡꯂꯕꯁꯨ ꯑꯩ ꯌꯨꯝꯗ ꯇꯨꯃꯤꯟ ꯂꯩꯁꯤꯟꯕ ꯉꯝꯗ꯭ꯔꯦ꯫ ꯑꯩꯅ ꯄꯤꯛꯂꯤꯉꯩꯗꯒꯤ ꯏꯕꯨꯡ ꯁꯂꯥꯏꯍꯦꯟꯕꯨ ꯅꯨꯡꯁꯤꯖꯔꯛꯄꯅꯤ꯫ ꯑꯩꯒꯤ ꯅꯨꯡꯁꯤꯕꯁꯤꯕꯨ ꯐꯥꯖꯤꯟꯗꯨꯅ ꯑꯩꯅ ꯂꯣꯠꯂꯒ ꯊꯝꯂꯛꯄꯅꯤ꯫ ꯑꯗꯨꯕꯨ ꯉꯁꯤꯗꯤ ꯑꯩ ꯂꯣꯠꯂꯒ ꯊꯝꯕ ꯉꯝꯗ꯭ꯔꯦ꯫ ꯑꯩ ꯅꯪꯕꯨ ꯌꯥꯝ ꯅꯨꯡꯁꯤ꯫" ꯁꯂꯥꯏꯍꯦꯟ ꯊꯣꯏꯁꯅꯥꯅ ꯃꯥꯕꯨ ꯅꯨꯡꯁꯤ ꯍꯥꯏꯅ ꯈꯪꯍꯧꯗꯅ ꯍꯥꯏꯔꯛꯄꯁꯤꯗ ꯍꯔꯥꯎꯕ ꯉꯛꯄꯅ ꯄꯤꯛ ꯊꯜꯂꯝꯃꯤ꯫ ꯊꯣꯏꯁꯅꯥꯒꯤ ꯃꯃꯥꯏꯗ ꯇꯥꯔꯛꯂꯤꯕ ꯃꯄꯤꯗꯨ ꯃꯈꯨꯠꯅ ꯇꯩꯊꯣꯛꯀꯦ ꯍꯥꯏꯅ ꯊꯥꯡꯒꯠꯂꯛꯏ꯫ ꯑꯗꯨꯕꯨ ꯃꯤꯑꯣꯏꯕ ꯀꯅꯥꯒ ꯊꯦꯡꯅꯕ ꯌꯥꯗꯦ ꯈꯪꯂꯛꯄ ꯃꯤꯀꯨꯞꯇ ꯊꯥꯡꯒꯠꯂꯝꯕ ꯃꯈꯨꯠ ꯑꯗꯨ ꯇꯞꯅ ꯑꯃꯨꯛ ꯊꯥꯡꯊꯈꯤ꯫ ꯊꯣꯏꯁꯅꯥꯅ ꯂꯦꯞꯇꯅ ꯀꯞꯂꯒ ꯁꯨꯝ ꯂꯩꯕꯗꯨꯗ ꯁꯂꯥꯏꯍꯦꯟꯁꯨ ꯇꯧꯐꯝ ꯈꯪꯂꯝꯗꯦ꯫ ꯄꯨꯈ꯭ꯔꯤ ꯃꯆꯥꯗꯨꯗꯒꯤ ꯊꯝꯕꯥꯜ ꯑꯃ ꯍꯦꯛꯂꯝꯃꯤ, ꯑꯗꯨꯒ ꯊꯝꯕꯥꯜꯗꯨꯒꯤ ꯃꯈꯣꯛꯇꯨꯗ ꯄꯥꯏꯔꯒ ꯂꯩꯅꯥꯗꯨꯅ ꯊꯣꯏꯁꯅꯥꯒꯤ ꯃꯃꯥꯏꯗ ꯅꯥꯜꯂꯛꯏ꯫ ꯊꯣꯏꯁꯅꯥ ꯀꯞꯂꯝꯗꯨ ꯆꯞ ꯂꯦꯞꯂꯒ ꯁꯂꯥꯏꯍꯦꯟꯗ ꯌꯦꯡꯂꯛꯏ꯫ "ꯀꯞꯄ ꯂꯦꯞꯄꯣ, ꯅꯪꯅ ꯀꯞꯄꯁꯦ ꯑꯩ ꯇꯧꯐꯝ ꯈꯪꯗꯦ꯫ ꯅꯪꯒꯤ ꯇꯥꯔꯛꯂꯤꯕ ꯄꯤꯁꯦ ꯏꯈꯨꯠꯁꯤꯅ ꯇꯩꯊꯣꯛꯅꯤꯡꯏ꯫ ꯑꯗꯨꯕꯨ ꯑꯩ ꯉꯝꯗ꯭ꯔꯦ꯫ ꯊꯝꯕꯥꯜ ꯑꯁꯤꯒꯤ ꯃꯇꯦꯡ ꯂꯧꯔꯒ ꯅꯪꯒꯤ ꯄꯤꯔꯥꯡꯗꯣ ꯇꯩꯊꯣꯛꯆꯕꯅꯤ꯫ ꯀꯞꯂꯅꯨ꯫ ꯑꯩꯁꯨ ꯉꯁꯤꯗꯤ ꯅꯪꯕꯨ ꯅꯨꯡꯁꯤ ꯐꯣꯡꯗꯣꯛꯀꯦ ꯍꯥꯏꯅ ꯅꯪꯕꯨ ꯉꯥꯏꯕꯅꯤ꯫ ꯑꯗꯨꯕꯨ ꯅꯪꯗꯤ ꯂꯥꯛꯇ꯭ꯔꯦ꯫ ꯑꯩ ꯇꯨꯝꯂꯒ ꯂꯩꯕꯁꯨ ꯅꯠꯇꯦ꯫ ꯎꯖꯥꯎꯁꯤꯗ ꯐꯝꯂꯒ ꯅꯈꯣꯏ ꯈꯨꯜꯒꯤ ꯃꯥꯏꯀꯩꯗ ꯌꯦꯡꯂꯒ ꯅꯪꯕꯨ ꯅꯤꯡꯁꯤꯡꯕꯅꯤ꯫ ꯑꯩꯒꯤ ꯃꯤꯠꯅ ꯎꯏꯁꯤꯟꯕ ꯈꯨꯗꯤꯡ ꯅꯪꯒꯤ ꯁꯛꯇꯝꯁꯦ ꯊꯣꯛꯂꯛꯏ꯫ ꯅꯪꯕꯨ ꯎꯅꯤꯡꯕꯅ ꯉꯥꯎꯔꯕ ꯑꯩꯅ ꯃꯤꯠꯁꯦ ꯎꯏꯁꯤꯟꯗꯨꯅ ꯅꯪꯕꯨ ꯑꯩꯒꯤ ꯅꯥꯛꯇ ꯂꯩꯔꯤ ꯈꯟꯖꯗꯨꯅ ꯂꯩꯔꯝꯕꯅꯤ꯫ ꯑꯗꯨꯒ ꯑꯍꯤꯡꯁꯤꯗ ꯈꯪꯍꯧꯗꯅ ꯅꯪꯅ ꯂꯥꯛꯄꯁꯤꯗ ꯑꯩ ꯀꯌꯥꯝ ꯅꯨꯡꯉꯥꯏ ꯈꯪꯕ꯭ꯔꯥ? ꯏꯕꯨꯡ ꯁꯂꯥꯏꯍꯦꯟ, ꯅꯪꯁꯨ ꯑꯩꯕꯨ ꯅꯨꯡꯁꯤꯕ꯭ꯔꯣ? ꯑꯩꯗꯤ ꯑꯩꯈꯛꯅ ꯅꯨꯡꯁꯤꯖꯕꯅꯦ ꯈꯜꯂꯒ ꯏꯊꯟꯇ ꯏꯀꯥꯏꯔꯒ ꯀꯞꯄꯅꯤ꯫ ꯑꯄꯪꯕꯤꯁꯤꯗꯤ, ꯑꯩꯅ ꯅꯪ ꯅꯨꯡꯁꯤꯗꯦꯅ ꯍꯦꯛꯇ ꯈꯪꯂꯕ꯭ꯔꯣ? ꯉꯁꯤ ꯅꯪꯅ ꯑꯩꯕꯨ ꯅꯨꯡꯁꯤ ꯐꯣꯡꯗꯣꯔꯛꯇ꯭ꯔꯕꯁꯨ ꯑꯩꯅ ꯑꯗꯨꯝ ꯐꯣꯡꯂꯛꯀꯗꯧ ꯂꯩꯔꯦ꯫ ꯅꯪꯅ ꯑꯩꯒꯤ ꯅꯥꯛꯇ ꯂꯥꯛꯄ ꯅꯨꯃꯤꯠꯇꯨꯗ ꯐꯣꯡꯗꯣꯛꯀꯦꯅ ꯈꯜꯂꯝꯕꯅꯤ꯫ ꯑꯗꯨꯒ ꯅꯪꯗꯤ ꯊꯦꯡꯂꯀꯥꯟꯁꯤꯗ ꯑꯀꯤꯕꯒ ꯈꯪꯗꯈꯩ ꯂꯥꯛꯏꯅꯦ꯫ ꯅꯪꯅ ꯏꯃꯥꯅ ꯌꯥꯗ꯭ꯔꯁꯨ ꯇꯨꯃꯤꯟꯅ ꯆꯦꯜꯂꯒ ꯂꯥꯛꯑꯣꯅ ꯍꯥꯏꯔꯤ ꯅꯠꯇ꯭ꯔꯣ? ꯑꯗꯨꯅ ꯑꯩꯁꯨ ꯏꯃꯥ ꯍꯣꯏ ꯇꯨꯝꯈ꯭ꯔꯀꯥꯟꯗ ꯇꯨꯃꯤꯟꯅ ꯆꯦꯜꯂꯛꯏꯅꯦ꯫ ꯁꯂꯥꯏꯍꯦꯟ ꯊꯣꯏꯁꯅꯥꯒꯤ ꯋꯥꯍꯩꯗꯨꯗ ꯅꯣꯛꯂꯛꯏ, ꯑꯗꯨꯒ ꯃꯥꯒꯤ ꯃꯁꯝꯅ ꯊꯦꯠꯂꯤꯕ ꯎꯅ ꯐꯖꯅ ꯁꯦꯝꯂꯕ ꯁꯝꯐꯥꯗꯨ ꯄꯤꯔꯛꯏ꯫ "ꯁꯦ, ꯁꯤ ꯄꯥꯏꯁꯤꯜꯂꯣ꯫ ꯑꯩꯒꯤ ꯏꯐꯝꯗꯒꯤ ꯀꯔꯤꯁꯨ ꯄꯤꯅꯤꯡꯉꯥꯏ ꯂꯩꯇꯦ꯫ ꯁꯤꯅ ꯑꯩꯒꯤ ꯅꯨꯡꯁꯤꯕ ꯈꯨꯗꯣꯜꯅꯤ꯫" ꯊꯣꯏꯁꯅꯥ ꯃꯣꯃꯣꯟ ꯅꯣꯛꯂꯒ ꯃꯈꯨꯠ ꯑꯗꯨ ꯇꯤꯡꯊꯣꯔꯛꯏ꯫ ꯁꯂꯥꯏꯍꯦꯟꯒꯤ ꯃꯈꯨꯠꯇꯒꯤ ꯁꯝꯐꯥꯗꯨ ꯄꯥꯏꯈꯠꯂꯛꯂꯒ ꯊꯣꯏꯁꯅꯥꯒꯤ ꯃꯈꯨꯠꯇ ꯇꯥꯔꯛꯏ꯫ "ꯌꯥꯝꯅ ꯐꯖꯩ꯫ ꯑꯩꯉꯣꯟꯗ ꯄꯤꯔꯛꯇꯣꯏ ꯁꯔꯨꯛ ꯏꯕꯨꯡ ꯁꯂꯥꯏꯔꯦꯟꯒꯤ ꯐꯖꯕ ꯁꯝꯗꯨꯗ ꯑꯣꯏꯅ ꯍꯥꯞꯄꯅ ꯍꯦꯟꯅ ꯐꯖꯅꯤ꯫ ꯅꯉꯣꯟꯗ ꯑꯗꯨꯝ ꯊꯝꯖꯤꯜꯂꯨ, ꯍꯌꯦꯡꯋꯥꯏ ꯑꯩꯕꯨ ꯑꯗꯨꯝ ꯅꯤꯡꯁꯤꯡꯅꯕ꯫" ꯑꯁꯤ ꯍꯥꯏꯔꯒ ꯁꯂꯥꯏꯍꯦꯟꯅ ꯃꯈꯨꯠꯇ ꯐꯠ ꯂꯥꯎꯅ ꯍꯥꯏꯗꯣꯔꯛꯏ꯫ ꯃꯥꯅ ꯑꯗꯨꯝꯅ ꯍꯥꯏꯗꯣꯛꯄꯗꯨꯗ ꯇꯟꯗꯟꯒꯨꯝꯕ ꯌꯥꯝꯅ ꯉꯥꯟꯕ ꯑꯄꯤꯛꯄ ꯃꯆꯥ ꯃꯌꯥꯝ ꯑꯃ ꯄꯥꯏꯊꯣꯔꯛꯏ꯫ ꯑꯗꯨꯝꯅ ꯄꯥꯏꯊꯣꯔꯛꯂꯕꯗ ꯃꯐꯝꯗꯨ ꯄꯨꯡꯉꯥꯟ ꯉꯥꯜꯂꯝꯃꯤ꯫ ꯊꯣꯏꯁꯅꯥ ꯅꯣꯛꯂꯒ ꯑꯄꯤꯛꯄ ꯃꯉꯥꯜꯁꯤꯡꯗꯨꯕꯨ ꯌꯦꯡꯂꯤ꯫ ꯑꯗꯨꯒ ꯁꯂꯥꯏꯍꯦꯟꯅ ꯌꯦꯡꯂꯛꯄ ꯃꯇꯝꯗꯗꯤ ꯃꯥꯒꯤ ꯑꯅꯧꯕ ꯐꯤꯖꯣꯜꯗꯨ ꯎꯔꯛꯏ꯫ ꯁꯂꯥꯏꯍꯦꯟꯒꯤ ꯐꯖꯔ ꯃꯥꯏꯊꯣꯡꯗꯨꯗ ꯀꯨꯞꯂꯝꯕ ꯐꯤꯗꯨꯁꯨ ꯀꯨꯞꯂꯝꯗ꯭ꯔꯦ꯫ ꯑꯅꯧꯕ ꯐꯤꯖꯣꯜꯒ ꯁꯦꯠꯂꯝꯕꯗꯨꯗ ꯊꯣꯏꯁꯅꯥꯗꯤ ꯅꯨꯡꯁꯤꯕꯗꯨ ꯑꯃꯨꯛꯀ ꯍꯦꯟꯅ ꯍꯦꯟꯒꯠꯂꯛꯄꯒꯨꯝ ꯇꯧꯔꯛꯏ꯫ ꯁꯂꯥꯏꯍꯦꯟꯅ ꯃꯈꯨꯠꯇꯒꯤ ꯐꯤ ꯑꯃ ꯊꯣꯛꯂꯛꯇꯨꯅ ꯊꯣꯏꯁꯅꯥꯒꯤ ꯃꯈ꯭ꯋꯥꯡꯗ ꯌꯦꯜꯂꯛꯏ꯫ ꯑꯗꯨꯒ ꯎꯖꯥꯎꯗꯨ ꯇꯝꯅ ꯄꯨꯟꯅ ꯄꯥꯏꯈꯠꯂꯛꯏ꯫ ꯃꯈꯣꯏ ꯑꯅꯤꯗꯨ ꯎꯖꯥꯎꯗꯨꯗ ꯐꯝꯂꯒ ꯋꯥꯔꯤ ꯀꯌꯥꯁꯨ ꯁꯥꯟꯅꯔꯝꯃꯤ꯫ ꯑꯁꯨꯝ ꯊꯦꯡꯖꯤꯜꯂꯛꯂꯕꯗ ꯊꯣꯏꯁꯅꯥꯅ ꯍꯥꯏꯔꯛꯏ, "ꯏꯕꯨꯡ ꯁꯂꯥꯏꯍꯦꯟ, ꯑꯩ ꯌꯨꯝꯗ ꯊꯤꯟꯕꯤꯔꯣ꯫ ꯅꯣꯡꯉꯥꯜꯂꯛꯂꯕꯗꯤ ꯏꯃꯥꯅ ꯑꯩꯕꯨ ꯑꯃꯨꯛ ꯊꯤꯔꯛꯑꯅꯤ꯫" "ꯀꯩꯅꯣ, ꯑꯍꯤꯡꯗ ꯑꯩꯒꯤ ꯅꯥꯛꯇ ꯆꯦꯜꯂꯛꯂꯒ ꯑꯃꯨꯛ ꯊꯤꯟꯕꯤꯔꯣ ꯍꯥꯏꯁꯤꯕꯣ? ꯑꯩ ꯅꯪꯕꯨ ꯊꯤꯟꯕ ꯉꯝꯂꯣꯏ꯫ ꯁꯤꯗ ꯑꯗꯨꯝ ꯂꯩꯔꯗꯧꯅꯤ ꯑꯩꯒꯤ ꯅꯥꯛꯇ꯫" "ꯑꯁ, ꯑꯩꯕꯨ ꯂꯛꯅꯔꯅꯨ, ꯐꯥꯒꯤ ꯅꯠꯇꯤꯌꯦ, ꯌꯨꯝꯗ ꯊꯤꯟꯕꯤꯔꯣ ꯍꯥꯏꯕ꯫ ꯍꯧꯖꯤꯛꯇꯤ ꯃꯝꯂꯕꯅꯤꯅ ꯀꯅꯥꯁꯨ ꯎꯔꯣꯏꯌꯦ, ꯊꯤꯟꯕꯤꯔꯣꯕ ꯀꯣ꯫" "ꯄꯥꯈꯠꯄꯤꯒꯁꯨ ꯇꯧꯔꯤ, ꯑꯗꯨꯝ ꯊꯤꯟꯕꯤꯅꯤ ꯑꯩꯅ꯫ ꯃꯥꯅ ꯑꯃꯨꯛ ꯍꯩꯁꯤꯡ ꯁꯥꯖꯤꯜꯂꯛꯏ ꯃꯁꯛꯁꯤꯒ꯫" "ꯌꯥꯔꯦ, ꯏꯊꯟ ꯑꯗꯨꯝ ꯆꯠꯆꯔꯒꯦ꯫ ꯂꯥꯛꯄꯗꯤ ꯉꯝꯂꯒ ꯆꯠꯄꯗꯤ ꯀꯩꯒꯤ ꯉꯝꯃꯣꯏ? ꯑꯩꯕꯨ ꯍꯩꯁꯤꯡꯕꯤꯁꯨ ꯇꯥꯍꯟꯕ꯫ ꯑꯩ ꯁꯥꯎꯔꯦ꯫" "ꯁꯥꯎꯁꯤꯟꯅꯔꯅꯨ ꯌꯥꯔꯦ, ꯂꯥꯛꯑꯣ, ꯌꯨꯝꯗ ꯊꯤꯜꯂꯒꯦ꯫" ꯃꯈꯣꯏ ꯑꯅꯤꯗꯨ ꯐꯝꯂꯝꯕꯗꯒꯤ ꯍꯧꯒꯠꯂꯛꯏ, ꯑꯗꯨꯒ ꯎꯖꯥꯎꯗꯨꯗꯒꯤ ꯄꯥꯏꯈꯠꯂꯛꯂꯒ ꯊꯣꯏꯁꯅꯥꯒꯤ ꯈꯨꯜ ꯇꯝꯅ ꯄꯥꯏꯊꯔꯛꯏ꯫ ꯊꯣꯏꯁꯅꯥ ꯑꯗꯨꯝꯅ ꯄꯥꯏꯊꯔꯛꯄꯗꯨꯗ ꯀꯤꯔꯗꯨꯅ ꯁꯂꯥꯏꯍꯦꯟꯗ ꯄꯥꯏꯗꯨꯒꯤ ꯂꯥꯝꯂꯛꯏ꯫ ꯁꯂꯥꯏꯍꯦꯟꯁꯨ ꯊꯩꯗꯣꯛꯂꯒ ꯊꯣꯏꯁꯅꯥꯒꯤ ꯃꯈ꯭ꯋꯥꯡꯗ ꯀꯤꯔꯤꯕ ꯐꯤꯗꯨ ꯄꯥꯏꯌꯨ ꯍꯥꯏꯕ ꯃꯇꯥꯒꯨꯝ ꯏꯪꯒꯤꯠ ꯇꯧꯔꯛꯏ꯫ ꯊꯣꯏꯁꯅꯥ ꯃꯁꯤꯅ ꯄꯩꯊꯣꯛꯂꯒ ꯀꯤꯗꯕ ꯁꯥꯔꯒ ꯂꯩꯈꯤꯔꯝꯃꯤ꯫ ꯁꯨꯝ ꯄꯥꯏꯊꯔꯛꯄꯅ ꯊꯣꯏꯁꯅꯥꯒꯤ ꯀꯥꯒꯤ ꯊꯣꯡꯅꯥꯎ ꯃꯄꯥꯗꯨꯗ ꯇꯞꯅ ꯄꯥꯏꯊꯔꯛꯏ꯫ "ꯆꯪꯉꯣ, ꯑꯩꯁꯨ ꯆꯠꯂꯒꯦ꯫" "ꯆꯪꯉꯒꯦ꯫" ꯊꯣꯏꯁꯅꯥ ꯁꯂꯥꯏꯍꯦꯟꯗ ꯍꯟ ꯍꯟꯗꯅ ꯌꯦꯡꯂꯒ ꯏꯃꯨꯡꯗ ꯆꯪꯈꯤ꯫ ꯁꯂꯥꯏꯍꯦꯟꯁꯨ ꯃꯐꯝꯗꯨꯗꯒꯤ ꯃꯥꯡꯈ꯭ꯔꯦ꯫ ꯊꯣꯏꯁꯅꯥ ꯃꯥꯡꯊꯣꯡꯗꯨ ꯇꯞꯅ ꯂꯣꯟꯁꯤꯟꯗꯨꯅ ꯃꯥꯒꯤ ꯀꯥꯗ ꯆꯪꯂꯒ ꯐꯃꯨꯡꯗ ꯍꯔꯥꯎꯅ ꯆꯣꯡꯈꯠꯂꯤ꯫ ꯐꯩꯖꯨꯞꯇꯨ ꯆꯤꯡꯈꯠꯂꯒ ꯋꯥꯈꯜ ꯅꯨꯡꯉꯥꯏꯅ ꯇꯨꯝꯊꯈ꯭ꯔꯦ꯫ ꯑꯁꯨꯝꯅ ꯊꯣꯏꯁꯅꯥ ꯃꯃꯥꯅ ꯊꯤꯡꯂꯕꯁꯨ ꯑꯍꯤꯡ ꯈꯨꯗꯤꯡ ꯁꯂꯥꯏꯍꯦꯟꯒꯤ ꯃꯅꯥꯛꯇ ꯆꯠꯂꯝꯃꯤ꯫ ꯁꯂꯥꯏꯍꯦꯟꯁꯨ ꯃꯤ ꯀꯅꯥꯝꯇ ꯎꯗ꯭ꯔꯕꯗ ꯊꯣꯏꯁꯅꯥꯍꯣꯏꯒꯤ ꯌꯨꯝꯗ ꯂꯥꯛꯇꯨꯅ ꯃꯈꯣꯏ ꯑꯅꯤ ꯎꯃꯪꯗꯨꯗ ꯆꯠꯂꯝꯃꯤ꯫ ꯊꯥꯕꯨꯝ ꯑꯅꯤ ꯍꯧꯈ꯭ꯔꯦ꯫ ꯅꯣꯡꯃꯗꯤ ꯊꯣꯏꯁꯅꯥꯍꯣꯏꯒꯤ ꯈꯨꯜ ꯑꯗꯨꯗ ꯀꯨꯝꯍꯩ ꯑꯃ ꯇꯧꯔꯝꯃꯤ꯫ ꯂꯩꯔꯛ ꯈꯨꯗꯤꯡ, ꯂꯝꯕꯤ ꯈꯨꯗꯤꯡ ꯃꯩ ꯊꯥꯜꯂꯝꯃꯤ꯫ ꯂꯩꯀꯥꯏ ꯑꯉꯥꯡꯁꯤꯡꯅ ꯅꯨꯃꯤꯗꯥꯡꯗ ꯃꯩ ꯌꯦꯡꯕ ꯊꯣꯛꯄ ꯑꯣꯏꯅ ꯆꯦꯟ ꯆꯣꯡꯗꯨꯅ ꯁꯥꯟꯅꯔꯝꯃꯤ꯫ ꯄꯥꯈꯪ ꯂꯩꯁꯥꯕꯤ ꯀꯌꯥꯁꯨ ꯃꯈꯣꯏ ꯃꯈꯣꯏ ꯅꯨꯡꯁꯤꯅꯖꯕ ꯀꯌꯥꯗꯨꯒ ꯃꯩꯉꯥꯟ ꯑꯗꯨꯒꯤ ꯃꯔꯛꯇ ꯃꯈꯨꯠ ꯁꯝꯅꯗꯨꯅ ꯃꯩ ꯌꯦꯡꯕ ꯊꯣꯔꯛꯂꯝꯃꯤ꯫ ꯃꯈꯣꯏꯒꯤ ꯈꯨꯜ ꯑꯗꯨꯒꯤ ꯆꯠꯅꯕꯤ ꯑꯣꯏꯅ ꯃꯈꯣꯏꯒꯤ ꯂꯩꯖꯕ ꯐꯤꯖꯣꯜ ꯐꯖꯕꯁꯤꯡ ꯁꯦꯠꯇꯨꯅ ꯊꯣꯛꯅꯔꯛꯂꯝꯃꯤ꯫ ꯃꯩ ꯊꯥꯜꯂꯤꯕꯗꯨ ꯎꯃꯪꯗꯨ ꯐꯥꯎꯕ ꯊꯥꯜꯂꯤ꯫ ꯅꯨꯃꯤꯠ ꯑꯁꯤꯗꯗꯤ ꯊꯣꯏꯁꯅꯥꯁꯨ ꯃꯃꯥꯅ ꯊꯤꯡꯕ ꯄꯤꯗ꯭ꯔꯦ꯫ ꯃꯥꯁꯨ ꯐꯖꯕ ꯐꯤꯖꯣꯜ ꯁꯦꯠꯇꯨꯅ ꯁꯂꯥꯏꯍꯦꯟꯕꯨ ꯎꯅꯕ ꯎꯃꯪ ꯑꯗꯣꯝꯗ ꯂꯥꯛꯂꯝꯃꯤ꯫ ꯁꯂꯥꯏꯍꯦꯟꯅ ꯄꯤꯕ ꯁꯝꯐꯥꯗꯨꯅ ꯃꯁꯝ ꯑꯗꯨꯕꯨ ꯁꯝꯕꯨꯟ ꯄꯨꯟꯕꯗ ꯐꯥꯔꯝꯃꯤ꯫ ꯁꯂꯥꯏꯍꯦꯟ ꯎꯃꯪ ꯑꯗꯨꯗꯒꯤ ꯊꯣꯔꯛꯂꯒ ꯂꯩꯔꯝꯃꯤ꯫ "ꯉꯁꯤꯗꯤ ꯏꯕꯥꯅꯤꯁꯨ ꯃꯩ ꯌꯦꯡꯕ ꯆꯠꯁꯦ꯫ ꯃꯤꯅ ꯎꯔꯁꯨ ꯀꯩꯁꯨ ꯍꯥꯏꯔꯣꯏꯌꯦ꯫ ꯂꯥꯛꯑꯣ꯫" "ꯆꯠꯁꯤ꯫ ꯑꯩꯁꯨ ꯉꯥꯏꯔꯤꯀꯥꯟꯗ ꯄꯥꯈꯪ ꯂꯩꯁꯥꯕꯤ ꯀꯌꯥ ꯃꯩ ꯌꯦꯡꯕ ꯂꯥꯛꯄꯗꯣ ꯎꯏꯌꯦ, ꯅꯪ ꯁꯨꯝ ꯉꯥꯏꯕꯗ꯫ ꯃꯈꯣꯏꯅꯁꯨ ꯑꯩꯉꯣꯟꯗ ꯑꯩꯒꯤ ꯅꯨꯡꯁꯤꯗꯕ ꯅꯨꯄꯤ ꯉꯥꯏꯔꯣꯅ ꯍꯪꯉꯝꯃꯤ꯫ ꯑꯩꯁꯨ ꯉꯥꯏꯔꯤꯅꯦ ꯍꯥꯏꯔꯒ ꯈꯨꯝꯈ꯭ꯔꯦ꯫ ꯅꯈꯣꯏ ꯃꯤꯑꯣꯏꯕꯁꯦ ꯌꯥꯝ ꯅꯨꯡꯉꯥꯏꯔꯝꯗꯧ ꯃꯥꯜꯂꯦ꯫ ꯑꯩꯁꯨ ꯅꯈꯣꯏꯒꯤ ꯏꯅꯥꯛꯇ ꯌꯥꯝ ꯂꯩꯅꯤꯡꯉꯤ꯫" "ꯑꯩꯈꯣꯏ ꯃꯌꯥꯝ ꯃꯔꯛꯇ ꯂꯩꯔꯕꯅꯤ꯫ ꯑꯩꯒꯁꯨ ꯅꯨꯡꯇꯤꯒꯤ ꯎꯅꯔꯁꯤꯗꯤ꯫" ꯁꯂꯥꯏꯍꯦꯟ ꯃꯈꯨꯠꯇꯒꯤ ꯐꯤ ꯑꯃ ꯊꯣꯛꯂꯛꯇꯨꯅ ꯃꯈꯣꯏ ꯑꯅꯤꯒꯤ ꯃꯈꯨꯠꯇ ꯌꯦꯠꯂꯤ꯫ ꯑꯗꯨꯒ ꯃꯩ ꯉꯥꯜꯂꯤꯕ ꯃꯐꯝ ꯑꯗꯨꯗ ꯆꯠꯄ ꯍꯧꯔꯛꯏ꯫ ꯁꯂꯥꯏꯍꯦꯟ ꯋꯥꯈꯜ ꯅꯨꯡꯉꯥꯏꯅ ꯅꯣꯛꯂꯒ ꯁꯨꯝ ꯆꯠꯂꯤ꯫ ꯊꯣꯏꯁꯅꯥꯁꯨ ꯁꯂꯥꯏꯍꯦꯟꯅ ꯅꯣꯛꯄꯗꯨ ꯎꯔꯒ ꯃꯥꯁꯨ ꯅꯣꯛꯆꯩ꯫ ꯃꯈꯣꯏ ꯑꯅꯤꯅ ꯁꯨꯝ ꯆꯠꯄꯗ ꯑꯉꯥꯡ ꯃꯆꯥ ꯆꯦꯜꯂꯛꯏ꯫ ꯑꯉꯥꯡꯗꯨꯅ ꯁꯂꯥꯏꯍꯦꯟꯒꯤ ꯅꯥꯀꯟꯗꯨ ꯆꯦꯟꯕꯗ ꯅꯨꯡ ꯑꯃꯗ ꯄꯜꯂꯒ ꯇꯨꯒꯦ ꯇꯧꯔꯝꯃꯤ꯫ ꯁꯂꯥꯏꯍꯦꯟꯁꯨ ꯚꯥꯞ ꯑꯣꯏꯗ ꯑꯉꯥꯡꯗꯨꯒꯤ ꯃꯈꯨꯠꯇ ꯇꯥꯞ ꯂꯥꯎꯅ ꯍꯦꯛ ꯐꯥꯔꯨꯔꯦ꯫ "ꯃꯊꯪꯗꯤ ꯐꯖꯅ ꯌꯦꯡꯂꯒ ꯆꯠꯂꯨꯀꯣ꯫" "ꯍꯣꯏ꯫" ꯑꯉꯥꯡꯗꯨ ꯃꯃꯥꯒꯤ ꯃꯅꯥꯛꯇ ꯆꯦꯟꯈꯤꯔꯝꯃꯤ꯫ ꯊꯣꯏꯁꯅꯥ ꯁꯂꯥꯏꯍꯦꯟꯗ ꯃꯨꯟꯅ ꯌꯦꯡꯂꯒ ꯂꯩ꯫ ꯁꯂꯥꯏꯍꯦꯟ ꯃꯁꯥꯒꯤ ꯑꯄꯤꯛꯄ ꯃꯉꯥꯜ ꯀꯌꯥ ꯄꯥꯏꯊꯣꯔꯛꯇꯨꯅ ꯃꯥꯒꯤ ꯃꯁꯥꯗꯨ ꯈꯔ ꯈꯔ ꯃꯥꯡꯕ ꯍꯧꯔꯛꯄꯒꯨꯝ ꯇꯧꯔꯛꯏ꯫ ꯑꯗꯨꯝꯅ ꯇꯧꯔꯛꯂꯕꯗ ꯃꯈꯨꯠꯇꯨ ꯇꯤꯡꯊꯣꯔꯛꯇꯨꯅ ꯍꯥꯏꯔꯛꯏ, "ꯊꯣꯏ, ꯂꯥꯛꯑꯣ꯫ ꯍꯧꯖꯤꯛꯇꯤ ꯅꯪꯅ ꯑꯩꯕꯨ ꯊꯦꯡꯕ ꯌꯥꯔꯦ꯫ ꯂꯥꯛꯑꯣ, ꯑꯩꯕꯨ ꯊꯦꯡꯕ ꯌꯥꯔꯅꯤ꯫" ꯊꯣꯏꯁꯅꯥꯅ ꯑꯗꯨꯝꯅ ꯍꯥꯏꯔꯛꯂꯕꯗ ꯆꯦꯟꯁꯤꯟꯗꯨꯅ ꯁꯂꯥꯏꯍꯦꯟꯗ ꯀꯣꯟꯁꯤꯜꯂꯤ꯫ ꯁꯂꯥꯏꯍꯦꯟꯁꯨ ꯅꯨꯡꯁꯤꯅ ꯊꯣꯏꯁꯅꯥꯗ ꯀꯣꯜꯂꯤ꯫ ꯉꯥꯏꯍꯥꯛꯀꯤ ꯃꯇꯨꯡ ꯁꯂꯥꯏꯍꯦꯟꯗꯨ ꯃꯥꯡꯈꯤꯔꯝꯃꯤ꯫ ꯃꯥꯒꯤ ꯐꯤꯖꯣꯜ ꯑꯗꯨꯈꯛ ꯉꯥꯏꯍꯧꯏ꯫ ꯊꯣꯏꯁꯅꯥ ꯁꯂꯥꯏꯍꯦꯟꯅ ꯃꯥꯡꯈ꯭ꯔꯕꯗ ꯃꯥꯒꯤ ꯐꯤꯖꯣꯜꯗꯨ ꯄꯥꯏꯔꯒ ꯃꯈꯥꯗ ꯐꯝꯊꯔꯛꯏ꯫ "ꯏꯕꯨꯡ ꯁꯂꯥꯏꯍꯦꯟ, ꯃꯊꯪ ꯃꯄꯣꯛꯇꯗꯤ ꯑꯩꯒ ꯄꯨꯟꯅ ꯈꯨꯠ ꯁꯝꯅꯔꯒ ꯆꯠꯃꯤꯟꯅꯁꯤꯀꯣ꯫ ꯏꯕꯨꯡ ꯁꯂꯥꯏꯍꯦꯟꯁꯨ ꯃꯤ ꯑꯣꯏꯅ ꯄꯣꯛꯂꯣ, ꯅꯠꯇ꯭ꯔꯒ ꯑꯩ ꯑꯣꯏꯅ ꯅꯈꯣꯏꯒꯤ ꯅꯔꯛꯇ ꯄꯣꯛꯍꯟꯕꯤꯌꯨ꯫ ꯏꯕꯨꯡ ꯁꯂꯥꯏꯍꯦꯟ, ꯅꯪ ꯌꯥꯎꯗꯅ ꯑꯩ ꯀꯔꯝꯅ ꯂꯩꯌꯨ ꯍꯥꯏꯕꯅꯣ?" ꯊꯣꯏꯁꯅꯥ ꯁꯂꯥꯏꯍꯦꯟꯒꯤ ꯐꯤꯖꯣꯜꯗꯨ ꯃꯊꯥꯗ ꯆꯦꯠꯅ ꯀꯣꯜꯂꯒ ꯀꯞꯄꯤ꯫ ꯅꯥꯀꯦꯟꯊꯥ ꯑꯣꯏꯔꯛꯄꯒꯤ ꯎꯅꯥꯁꯤꯡ ꯑꯗꯨꯁꯨ ꯇꯞꯅ ꯇꯞꯅ ꯀꯦꯟꯕ ꯍꯧꯔꯛꯏ꯫ ꯑꯁꯨꯝꯅ ꯅꯥꯀꯦꯟꯊꯥ ꯃꯥꯅ ꯂꯥꯛꯄꯗ ꯊꯣꯏꯁꯅꯥꯒꯤ ꯅꯨꯡꯁꯤꯕꯗꯨꯁꯨ ꯎꯅꯥ ꯃꯥꯅ ꯀꯦꯟꯈꯤꯕꯒꯨꯝ ꯀꯦꯟꯗꯨꯅ ꯃꯥꯡꯈꯤꯔꯝꯃꯤ꯫